ꯉꯁꯤ ꯎꯈ꯭ꯔꯨꯜꯗ ꯆꯪꯕꯗ ꯁꯤꯔꯤꯕ ꯗ꯭ꯔꯥꯏꯚꯔꯁꯦ ꯃꯥꯁꯨ ꯅꯥꯒꯥꯒꯤꯅꯤ ꯆꯠꯄ ꯅꯠꯇꯦꯕ, ꯃꯌꯥꯝꯒꯤꯅꯦꯕ꯫ ꯃꯅꯤꯄꯨꯔꯗ ꯍꯤꯡꯉꯤꯕ ꯄ꯭ꯔꯖꯥ ꯈꯨꯗꯤꯡꯃꯛꯀꯤ, ꯃꯅꯤꯄꯨꯔ ꯈꯛꯇ ꯅꯠꯇꯦ, ꯍꯣꯜ ꯑꯣꯚꯔ ꯏꯟꯗꯤꯌꯥꯗ ꯂꯩꯕꯤꯔꯤꯕ ꯄ꯭ꯔꯖꯥꯁꯤꯡꯁꯦ ꯗ꯭ꯔꯥꯏꯚꯔ ꯍꯥꯏꯕ ꯗ꯭ꯔꯥꯏꯚꯔ ꯐꯨꯔꯨꯞꯁꯤꯅꯀꯣ ꯄꯨꯔ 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 ꯆꯠꯂ ꯆꯠꯂꯒ ꯃꯥꯒꯤ ꯃꯥꯒꯤ ꯌꯨꯝꯗ ꯃꯥꯒꯤ ꯃꯥꯒꯤ ꯆꯥꯛꯈꯨꯝꯗ ꯃꯩ ꯆꯥꯛꯄꯅꯦꯕ꯫ ꯃꯌꯥꯝꯕꯨ ꯈꯨꯔꯨꯝꯖꯔꯤ꯫ ꯑꯗꯣꯝꯅ ꯌꯦꯡꯕꯤꯔꯤꯕꯁꯤ ꯏꯝꯄꯦꯛ ꯅ꯭ꯌꯨꯁꯅꯤ꯫ ꯑꯩ ꯖꯣꯏꯁ꯭ꯔꯤ ꯁꯝꯅ ꯏꯝꯄꯦꯛ ꯅ꯭ꯌꯨꯁꯀꯤ ꯃꯅꯨꯡ ꯍꯨꯠꯅꯗ ꯇꯔꯥꯝꯅ ꯑꯣꯛꯆꯔꯤ꯫ ꯃꯅꯤꯄꯨꯔꯒꯤ ꯑꯣꯜꯔꯦꯗꯤ ꯌꯥꯝꯅ ꯐ꯭ꯔꯖꯥꯏꯜ ꯑꯣꯏꯕ ꯁꯤꯆꯨꯋꯦꯁꯟ, ꯌꯥꯝꯅ ꯁꯣꯠꯊꯅ ꯂꯩꯔꯤꯕ ꯁꯤꯆꯨꯋꯦꯁꯟꯁꯦ ꯉꯁꯤ ꯌꯥꯝꯅ ꯅꯨꯡꯉꯥꯏꯇꯕ ꯊꯧꯗꯣꯛ ꯑꯃꯗꯒꯤ ꯑꯃꯨꯛꯀ ꯍꯦꯟꯅ ꯃꯅꯤꯄꯨꯔꯒꯤ ꯁꯤꯆꯨꯋꯦꯁꯟꯁꯦ ꯐꯠꯇ꯭ꯔꯦ꯫ ꯎꯈ꯭ꯔꯨꯜ ꯗꯤꯁꯇ꯭ꯔꯤꯛꯇ ꯑꯅꯤꯔꯛꯁꯨꯕ ꯑꯣꯏꯅ ꯑꯦꯝꯕꯨꯁꯀꯤ ꯑꯗꯨꯒꯨꯝꯕ ꯏꯟꯁꯤꯗꯦꯟꯗ ꯃꯤꯑꯣꯏ ꯃꯤꯆꯝꯒꯤ ꯄꯨꯟꯁꯤ ꯃꯥꯏꯅ ꯃꯥꯡꯈꯤꯕꯒꯤ ꯊꯧꯗꯣꯛ ꯉꯁꯤ ꯊꯣꯛꯈ꯭ꯔꯦ꯫ ꯉꯁꯤ ꯍꯧꯖꯤꯛ ꯂꯩꯉꯥꯡꯆꯤꯡ ꯑꯃꯁꯨꯡ ꯇꯤ.ꯑꯦꯝ. ꯀꯁꯣꯝ ꯍꯥꯏꯔꯤꯕ ꯎꯈ꯭ꯔꯨꯜ ꯗꯤꯁꯇ꯭ꯔꯤꯛꯀꯤ ꯂꯤꯇꯥꯟ ꯄꯨꯂꯤꯁ ꯁ꯭ꯇꯦꯁꯟꯒꯤ ꯃꯅꯨꯡ ꯆꯟꯅ ꯂꯩꯕ ꯈꯨꯜ ꯑꯅꯤꯁꯤꯒꯤ ꯃꯔꯛꯇ ꯈꯨꯠꯂꯥꯏ ꯄꯥꯏꯕꯁꯤꯡꯅ ꯑꯗꯨꯃꯥꯏꯅ ꯅꯣꯡꯃꯩ ꯀꯥꯞꯄꯗ ꯋꯦꯁ ꯕꯦꯡꯒꯣꯜꯗꯒꯤ FCIꯒꯤ ꯇ꯭ꯔꯛ ꯗ꯭ꯔꯥꯏꯚꯔ ꯑꯃ, ꯃꯥꯁꯦ ꯆꯦꯡ ꯄꯨꯁꯤꯟꯗꯨꯅ ꯍꯧꯖꯤꯛ ꯏꯝꯐꯥꯜꯗꯒꯤ ꯎꯈ꯭ꯔꯨꯜ ꯇꯥꯝꯅ ꯆꯠꯄ ꯂꯥꯛꯄꯅꯤ꯫ ꯑꯗꯨꯗ ꯈꯨꯗꯛꯇ ꯑꯣꯟ ꯗ ꯁ꯭ꯄꯣꯠ ꯁꯤꯈ꯭ꯔꯦ, ꯑꯗꯨꯒ ꯃꯅꯤꯄꯨꯔ ꯄꯨꯂꯤꯁꯀꯤ ꯄꯔꯁꯅꯦꯜ ꯑꯃꯅ ꯑꯁꯣꯛ ꯑꯄꯟ ꯅꯪꯈ꯭ꯔꯦ꯫ ꯃꯁꯤ ꯌꯥꯝ ꯅꯨꯡꯉꯥꯏꯇꯕ ꯊꯧꯗꯣꯛꯅꯤ꯫ ꯃꯁꯤꯒꯤ ꯃꯊꯛꯇ ꯃꯅꯤꯄꯨꯔꯗ ꯑꯩꯈꯣꯏ ꯅꯦꯁꯅꯦꯜ ꯍꯥꯏꯋꯦꯁꯇ ꯕ꯭ꯂꯣꯀꯦꯠ, ꯀꯥꯎꯟꯇꯔ ꯕ꯭ꯂꯣꯀꯦꯠ ꯃꯁꯤ ꯑꯗꯨꯝ ꯆꯠꯊꯗꯨꯅ ꯂꯩꯔꯤ꯫ ꯗ꯭ꯔꯥꯏꯚꯔꯁ ꯀꯌꯥ ꯍꯧꯖꯤꯛ ꯅꯦꯁꯅꯦꯜ ꯍꯥꯏꯋꯦꯗ ꯆꯪꯕ ꯉꯝꯗꯗꯅ ꯑꯗꯨꯝ ꯁ꯭ꯇ꯭ꯔꯦꯟꯗꯦꯗ ꯑꯣꯏꯔꯒ ꯍꯧꯖꯤꯛ ꯒꯥꯔꯤ ꯃꯅꯨꯡꯗ ꯍꯤꯞꯄ ꯇꯨꯝꯕ ꯃꯌꯥꯝ ꯑꯃ ꯇꯧꯗꯅ ꯍꯧꯖꯤꯛ ꯆꯥꯅ ꯊꯛꯅꯕ ꯄꯣꯠꯂꯝ ꯀꯌꯥ ꯐꯪꯗꯗꯅ ꯋꯥꯅ ꯅꯨꯡꯁꯥ ꯃꯔꯛꯁꯤꯗꯩꯁꯤꯗ ꯈꯥꯡꯗꯨꯅ ꯑꯗꯨꯝ ꯂꯩꯔꯤ꯫ ꯒꯥꯔꯤ ꯃꯌꯥꯝ ꯑꯃ ꯄꯟꯗꯨꯅ ꯂꯩꯔꯤ꯫ ꯑꯗꯨꯒ ꯃꯣꯏꯅ ꯄꯨꯔꯛꯀꯗꯕ ꯄꯣꯠꯂꯝ ꯃꯌꯥꯝ, ꯃꯦꯗꯤꯁꯤꯟ, ꯑꯗꯒꯤ ꯆꯥꯅ ꯊꯛꯅꯕ ꯄꯣꯠꯂꯝꯁꯤꯡ ꯃꯌꯥꯝ ꯑꯃ ꯑꯩꯈꯣꯏꯒꯤ ꯃꯅꯤꯄꯨꯔꯗ ꯂꯩꯔꯤꯕ ꯃꯤꯌꯥꯝꯁꯤꯒꯤꯗꯃꯛꯇ ꯄꯨꯔꯛꯀꯗꯕ ꯄꯣꯠ ꯆꯩ ꯃꯌꯥꯝ ꯑꯃꯁꯨ ꯑꯗꯨꯃꯥꯏꯅ ꯄꯟꯗꯨꯅ ꯂꯩ꯫ ꯑꯗꯨꯒ ꯄ꯭ꯔꯥꯏꯁꯇꯤ ꯁꯣꯝꯗ ꯁꯨꯝ ꯁꯨꯝ ꯅꯣꯡꯃ ꯅꯣꯡꯃꯒꯤ ꯍꯦꯟꯒꯠꯂꯛꯂꯤ꯫ ꯃꯅꯤꯄꯨꯔꯗ ꯉꯁꯤ ꯊꯕꯛ ꯊꯧꯔꯝ ꯃꯌꯥꯝ ꯑꯃ ꯂꯩꯉꯥꯛꯀꯤ ꯁꯥꯏꯠꯇꯒꯤ ꯄꯥꯡꯊꯣꯛꯈ꯭ꯔꯦ꯫ ꯏꯅꯣꯒ꯭ꯔꯦꯁꯟꯅꯆꯤꯡꯕ, ꯑꯗꯒꯤ ꯑꯦꯋꯥꯔꯗ ꯁꯦꯔꯦꯃꯅꯤꯅꯆꯤꯡꯕ ꯃꯌꯥꯝ ꯑꯃ ꯄꯥꯡꯊꯣꯛꯈ꯭ꯔꯦ ꯉꯁꯤꯁꯦ꯫ ꯑꯗꯨꯕꯨ ꯃꯌꯥꯝꯁꯤꯒꯤ ꯃꯔꯛꯇ ꯁꯨꯃꯥꯏꯅ ꯃꯤꯆꯝ ꯁꯤꯕꯒꯤ ꯏꯟꯁꯤꯗꯦꯟ ꯊꯣꯛꯄꯁꯤꯗꯤ ꯌꯥꯝꯅ ꯅꯨꯡꯉꯥꯏꯇꯕ ꯊꯧꯗꯣꯛ ꯑꯃꯗꯤ ꯑꯣꯏꯔꯤ꯫ ꯑꯗꯨꯅ ꯍꯥꯏꯔꯤꯕ ꯂꯩꯉꯥꯡꯆꯤꯡ ꯑꯃꯗꯤ ꯇꯤ.ꯑꯦꯝ. ꯀꯁꯣꯝ ꯚꯤꯂꯦꯖꯀꯤ ꯃꯔꯛꯇ ꯊꯣꯛꯏꯕ ꯅꯦꯁꯅꯦꯜ ꯍꯥꯏꯋꯦ ꯕ꯭ꯂꯣꯀꯦꯠꯀꯤ ꯃꯅꯨꯡꯗ ꯄ꯭ꯔꯣꯇꯦꯁꯇꯔꯁꯤꯡꯅ ꯃꯌꯥꯝ ꯑꯃ ꯁꯨꯃꯥꯏꯅ ꯍꯣꯁꯇꯦꯖꯀꯤ ꯀ꯭ꯔꯥꯏꯁꯤꯁ ꯃꯔꯛꯇ ꯄ꯭ꯔꯣꯇꯦꯁ ꯂꯩꯔꯤꯉꯩ ꯃꯔꯛꯇ ꯊꯣꯛꯄ ꯏꯟꯁꯤꯗꯦꯟꯁꯤꯗꯩꯗ ꯃꯤꯆꯝ ꯑꯃꯒꯤ ꯄꯨꯟꯁꯤ ꯑꯗꯨꯃꯥꯏꯅ ꯂꯩꯈꯤꯗꯕꯁꯤꯗꯩꯗ ꯃꯅꯤꯄꯨꯔꯒꯤ ꯆꯤꯐ ꯃꯤꯅꯤꯁꯇꯔꯅꯁꯨ ꯅꯨꯡꯉꯥꯏꯇꯕ ꯄꯦꯟꯗꯕꯗꯤ ꯐꯣꯡꯗꯣꯛꯈ꯭ꯔꯦ꯫ ꯑꯗꯨꯕꯨ ꯃꯤꯌꯥꯝꯅ ꯄꯥꯝꯂꯤꯕꯗꯤ ꯀꯔꯤꯒꯤꯗꯃꯛꯇ ꯁꯤꯚꯤꯂꯤꯌꯟꯁꯤꯡ ꯌꯥꯝ ꯁꯦꯀ꯭ꯌꯣꯔ ꯑꯣꯏꯅ ꯆꯠꯄ ꯉꯝꯗ꯭ꯔꯤꯕꯅꯣ? ꯅꯦꯁꯅꯦꯜ ꯍꯥꯏꯋꯦꯗ ꯕ꯭ꯂꯣꯀꯦꯠ ꯇꯧꯅꯤꯡꯕꯁꯤꯡ ꯍꯦꯛꯇ ꯇꯧꯍꯟꯕ ꯌꯥꯕ꯭ꯔꯥ ꯍꯥꯏꯕꯒꯤ ꯑꯆꯧꯕ ꯋꯥꯍꯪ ꯑꯃꯗꯤ ꯂꯩꯔꯤ꯫ ꯂꯣꯏꯅꯅ All Manipur Road Transport Drivers and Motor Workers Unionꯒꯤ ꯁꯥꯏꯠꯇꯒꯤꯁꯨ ꯗ꯭ꯔꯥꯏꯚꯔꯁꯤꯡ ꯑꯁꯤ ꯌꯥꯝꯅ ꯆꯦꯛꯁꯤꯟꯅ ꯑꯁꯣꯏ ꯑꯉꯥꯝ ꯌꯥꯎꯗꯅ ꯁꯦꯀ꯭ꯌꯨꯔꯤꯇꯤ ꯑꯦꯁꯀꯣꯔꯠ ꯄꯤꯔꯒ ꯐꯖꯅ ꯆꯠꯍꯟꯕ ꯉꯝꯗꯕ ꯇꯥꯔꯒꯗꯤ ꯗ꯭ꯔꯥꯏꯚꯔꯁꯤꯡꯗ ꯄꯣꯠ ꯆꯩ ꯄꯨꯊꯣꯛ ꯄꯨꯁꯤꯟꯒꯤꯗꯃꯛꯇ ꯄꯪꯁꯤꯟ ꯁꯤꯖꯤꯟꯅꯕꯤꯒꯅꯨ, ꯃꯣꯏꯒꯤ ꯄꯨꯟꯁꯤꯁꯤ ꯌꯥꯝꯅ ꯚꯦꯂꯨꯑꯦꯕꯜ ꯑꯣꯏꯕ ꯑꯗꯨꯒꯨꯝꯕ ꯄꯨꯟꯁꯤꯅꯤ ꯍꯥꯏꯕꯒꯤ ꯋꯥꯐꯝꯁꯨ ꯗ꯭ꯔꯥꯏꯚꯔꯁ ꯌꯨꯅꯤꯌꯟꯒꯤ ꯁꯥꯏꯠꯇꯒꯤ ꯐꯣꯡꯗꯣꯔꯛꯂꯤ꯫ ꯑꯗꯨꯅ ꯉꯁꯤ ꯑꯩꯈꯣꯏꯅ ꯄꯨꯖꯔꯤꯕ ꯇꯣꯄꯤꯛ ꯑꯁꯤ ꯌꯥꯝꯅ ꯔꯦꯂꯦꯚꯦꯟ ꯑꯣꯏꯕ ꯉꯁꯤꯒꯤ ꯇꯣꯄꯤꯛ ꯍꯥꯏꯖꯕ ꯇꯥꯔꯦ꯫ ꯇꯣꯄꯤꯛꯀꯤ ꯃꯃꯤꯡꯅ FCI driver killed in Ukhrul ambush amid blockade꯫ ꯑꯗꯨꯒ ꯑꯩꯈꯣꯏꯒꯤ ꯄꯦꯅꯦꯜ ꯃꯦꯝꯕꯔꯁꯅ ꯑꯍꯥꯟꯕꯗ ꯑꯣꯖꯥ ꯑꯦꯝ ꯉꯔꯥꯟꯃꯤ, ꯄ꯭ꯔꯦꯁꯤꯗꯦꯟꯠ, ꯅꯥꯒꯥ ꯄꯤꯄꯜꯁ ꯌꯨꯅꯤꯌꯟ, ꯏꯝꯐꯥꯜ꯫ ꯑꯣꯖꯥꯕꯨ ꯇꯔꯥꯝꯅ ꯑꯣꯛꯆꯔꯤ꯫ ꯑꯅꯤꯁꯨꯕ ꯄꯦꯅꯦꯜ ꯃꯦꯝꯕꯔ ꯑꯣꯖꯥ ꯅꯟꯗꯣ ꯂꯨꯋꯥꯡ, ꯁꯣꯁꯤꯌꯦꯜ ꯑꯦꯛꯇꯤꯚꯤꯁ꯫ ꯑꯣꯖꯥꯕꯨ ꯇꯔꯥꯝꯅ ꯑꯣꯛꯆꯔꯤ꯫ ꯑꯗꯨꯒ ꯑꯩꯈꯣꯏꯒꯤ ꯑꯍꯨꯝꯁꯨꯕ ꯄꯦꯅꯦꯜ ꯃꯦꯝꯕꯔ ꯑꯣꯖꯥ ꯈꯦꯇ꯭ꯔꯤꯃꯌꯨꯝ ꯁꯟꯖꯣꯏ, ꯁꯦꯀ꯭ꯔꯦꯇꯔꯤ, ꯃꯅꯤꯄꯨꯔ ꯗ꯭ꯔꯥꯏꯚꯔꯁ ꯑꯦꯁꯣꯁꯤꯌꯦꯁꯟ꯫ ꯑꯣꯖꯥꯕꯨꯁꯨ ꯇꯔꯥꯝꯅ ꯑꯣꯛꯆꯔꯤ꯫ ꯑꯣꯖꯥ, ꯉꯁꯤꯒꯤ ꯗꯤꯁꯀꯁꯟ ꯍꯧꯗꯣꯛꯆꯕꯁꯦ ꯑꯍꯥꯟꯕꯗ ꯑꯩꯍꯥꯛ ꯑꯣꯖꯥ ꯑꯦꯝ ꯉꯔꯥꯟꯃꯤ ꯂꯥꯛꯆꯒꯦ꯫ ꯑꯣꯖꯥ, ꯍꯧꯖꯤꯛ ꯁꯪꯀꯥꯏ ꯀꯨꯀꯤ ꯚꯤꯂꯦꯖ ꯃꯐꯝ ꯃꯅꯥꯛꯇ ꯀꯨꯀꯤ ꯅꯨꯄꯤ ꯃꯌꯥꯝꯅ ꯍꯧꯖꯤꯛꯀꯤ ꯃꯣꯏꯒꯤ ꯀꯨꯀꯤꯒꯤ ꯏꯟꯗꯤꯕꯤꯖꯨꯋꯦꯜ ꯗꯤꯇꯦꯟ ꯇꯧꯈꯤꯕꯁꯤꯡ ꯃꯣꯏꯕꯨꯁꯨ ꯊꯥꯗꯣꯛꯄꯤꯌꯨ ꯍꯥꯏꯔꯒ ꯑꯗꯨꯃꯥꯏꯅ ꯀꯟꯕ ꯄ꯭ꯔꯣꯇꯦꯁ ꯆꯠꯊꯩ꯫ ꯄ꯭ꯔꯣꯇꯦꯁ ꯆꯠꯊꯕꯗ ꯔꯥꯐ ꯄꯔꯁꯅꯦꯜ, ꯁꯦꯀ꯭ꯌꯨꯔꯤꯇꯤ ꯐꯣꯔꯁ ꯃꯌꯥꯝ ꯆꯪꯉꯒ ꯃꯨꯈꯥꯏꯅꯕꯗ ꯑꯁꯣꯛ ꯑꯄꯟꯕꯁꯨ ꯈꯔ ꯌꯥꯎꯏ꯫ ꯑꯗꯨꯒ ꯁꯪꯀꯥꯏꯗꯒꯤ ꯈꯔ ꯆꯈꯠꯂꯒ ꯂꯩꯕ ꯍꯧꯖꯤꯛꯀꯤ ꯃꯐꯝ ꯑꯅꯤꯁꯤꯗꯩꯁꯤꯗ ꯂꯩꯉꯥꯡꯆꯤꯡ, ꯇꯤ ꯑꯦꯝ ꯀꯁꯣꯝ ꯚꯤꯂꯦꯖ ꯃꯔꯛꯇ ꯁꯨꯃꯥꯏꯅ ꯑꯦꯝꯕꯨꯁ ꯆꯠꯊꯕꯗ ꯀꯨꯀꯤ ꯈꯨꯠꯂꯥꯏ ꯄꯥꯏꯕꯁꯤꯡꯅ ꯑꯗꯨꯃꯥꯏꯅ ꯀꯥꯞꯊꯔꯛꯄꯅꯤ ꯍꯥꯏꯅ ꯑꯩꯈꯣꯏꯅ ꯄꯥꯎꯗ ꯑꯗꯨꯃꯥꯏꯅ ꯇꯥꯖꯩ꯫ ꯑꯗꯨꯒ ꯀꯥꯞꯊꯔꯛꯄꯁꯤꯗ ꯍꯧꯖꯤꯛ ꯑꯣꯟ ꯗ ꯁ꯭ꯄꯣꯠ ꯗ꯭ꯔꯥꯏꯚꯔ ꯁꯤꯈ꯭ꯔꯦ꯫ ꯃꯥꯗꯤ ꯁꯤꯚꯤꯂꯤꯌꯟꯅꯤ, ꯃꯤꯌꯥꯝꯒꯤꯗꯃꯛꯇ ꯆꯦꯡ ꯄꯨꯁꯤꯜꯂꯛꯄ, ꯒꯨꯗꯁ ꯄꯨꯁꯤꯜꯂꯛꯄ ꯁꯤꯚꯤꯂꯤꯌꯟꯅꯤ꯫ ꯑꯦꯁꯀꯣꯔꯠꯀ ꯆꯠꯃꯤꯟꯅꯕꯅꯤ ꯍꯥꯏ, ꯑꯦꯁꯀꯣꯔꯠꯇꯨꯁꯨ, ꯄꯨꯂꯤꯁ ꯄꯔꯁꯅꯦꯜꯗꯨꯁꯨ ꯑꯁꯣꯛꯄ ꯅꯪꯈ꯭ꯔꯦ꯫ ꯑꯗꯨꯒ ꯃꯁꯤꯗ ꯅꯠꯇꯅ ꯑꯩꯈꯣꯏꯅ ꯇꯥꯖꯕꯁꯤ ꯇꯤ ꯑꯦꯝ ꯀꯁꯣꯝ ꯚꯤꯂꯦꯖꯇꯁꯨ ꯅꯣꯡꯃꯩ ꯃꯌꯥꯝ ꯀꯥꯞꯊꯔꯛꯑꯦ ꯍꯥꯏ꯫ ꯑꯩꯈꯣꯏꯒꯤ ꯄꯥꯎꯗꯁꯨ ꯃꯁꯤꯃꯛ ꯐꯣꯡꯖꯈꯤꯕꯅꯤ꯫ ꯑꯗꯨꯒ ꯅꯣꯡꯃꯩ ꯀꯥꯞꯄꯒꯤ ꯃꯈꯣꯟꯁꯦ, ꯌꯥꯝꯅ ꯑꯀꯟꯕ ꯃꯈꯣꯟꯁꯦ ꯑꯗꯨꯝ ꯇꯥ ꯐꯪꯖꯩ꯫ ꯑꯦꯅꯤ ꯂꯦꯇꯦꯁ ꯑꯞꯗꯦꯠ, ꯑꯣꯖꯥ? ꯑꯍꯥꯟꯕꯗ ꯏꯝꯄꯦꯛ ꯇꯤꯚꯤꯕꯨ ꯊꯥꯒꯠꯆꯔꯤ꯫ ꯑꯅꯤꯁꯨꯕꯗ ꯑꯩꯒꯤ ꯐꯝꯃꯤꯟꯅꯔꯤꯕ ꯄꯦꯅꯦꯂꯤꯁ ꯑꯣꯖꯥ ꯑꯅꯤꯕꯨꯁꯨ ꯑꯩ welcome ꯇꯧꯏ, ꯑꯃꯁꯨꯡ ꯌꯦꯡꯕꯤꯔꯤꯕ ꯏꯆꯤꯟ ꯏꯅꯥꯎ, ꯌꯦꯡꯕꯤꯔꯤꯕ ꯃꯔꯨꯞ ꯃꯄꯥꯡ ꯃꯌꯥꯝꯕꯨꯁꯨ ꯑꯩ welcome ꯇꯧꯏ꯫ ꯍꯧꯖꯤꯛ ꯑꯦꯡꯀꯔꯅ ꯍꯪꯕꯤꯔꯤꯕ ꯀꯣꯏꯁꯟꯁꯤ ꯑꯆꯨꯝꯕꯅꯤ꯫ ꯏꯝꯐꯥꯜꯗꯒꯤ ꯎꯈ꯭ꯔꯨꯜꯗ ꯆꯦꯡ ꯆꯥꯛ ꯄꯨꯁꯤꯟꯕ, ꯒꯣꯔꯃꯦꯟꯒꯤ ꯆꯦꯡ ꯆꯥꯛ ꯄꯨꯁꯤꯟꯕ ꯇꯥꯇꯥ ꯃꯌꯥꯝꯁꯦ ꯁꯪꯀꯥꯏꯗ ꯄ꯭ꯔꯣꯇꯦꯁ ꯇꯧꯔꯦ, ꯅꯨꯄꯤ ꯃꯌꯥꯝ ꯑꯗꯨꯒ ꯃꯈꯣꯏꯒꯤ ꯃꯤꯂꯤꯇꯥꯟ ꯌꯥꯎꯅ꯫ ꯃꯁꯤꯗ ꯁꯦꯀ꯭ꯌꯨꯔꯤꯇꯤꯁꯤꯡꯅ ꯅꯝꯅ ꯅꯝꯈꯥꯏꯔꯒ ꯄꯨꯈ꯭ꯔꯦꯀꯣ꯫ ꯑꯗꯨꯗꯁꯨ ꯑꯁꯣꯛ ꯑꯄꯟ ꯈꯔ ꯌꯥꯎꯔꯦ꯫ ꯑꯗꯒꯤ ꯃꯪꯀꯣꯠ ꯆꯦꯄꯨꯗꯁꯨ ꯃꯈꯣꯏꯅ ꯃꯊꯛꯇꯒꯤ ꯅꯣꯡꯃꯩ ꯀꯥꯞꯊꯔꯦ ꯒꯥꯔꯤꯁꯤꯗ꯫ ꯑꯗꯨꯗꯤ ꯁꯣꯛꯄ ꯄꯟꯕꯗꯤ ꯌꯥꯎꯗ꯭ꯔꯦ꯫ ꯑꯗꯩ ꯂꯥꯟꯕ ꯀꯥꯟꯗ ꯂꯩꯉꯥꯟꯖꯤꯡꯒ ꯗꯦꯝꯒꯁꯣꯝ ꯃꯔꯛꯁꯤꯗ ꯃꯁꯤ ꯂꯝꯕꯤꯗ ꯇꯨꯔꯦꯟ ꯋꯥꯡꯃꯗꯒꯤꯅꯦ, ꯅꯍꯥꯟ ꯃꯤ ꯁꯤꯐꯝꯗꯣ, ꯃꯤ ꯑꯅꯤ ꯀꯥꯞꯐꯝꯗꯣ ꯑꯗꯨꯝ ꯅꯥꯃꯛꯇꯅꯤ꯫ ꯑꯦꯛꯁ ꯁꯔꯚꯤꯁꯃꯦꯟ ꯌꯥꯎꯔꯒ ꯍꯣꯏ, ꯁꯤꯕ ꯍꯣꯏ, ꯑꯗꯨꯝ ꯃꯐꯝꯃꯛꯇꯅꯤ꯫ ꯑꯗꯨꯅ ꯀꯩꯅꯣ, ꯇꯨꯔꯦꯟ ꯂꯥꯝꯗꯒꯤ ꯀꯥꯞꯄꯗꯒꯤ ꯗ꯭ꯔꯥꯏꯚꯔ ꯑꯃ ꯁꯤꯈ꯭ꯔꯦ, ꯄꯨꯂꯤꯁ ꯀꯣꯟꯁꯇꯦꯕꯜ ꯑꯃ, ꯄꯨꯂꯤꯁ ꯑꯃ ꯁꯣꯛꯑꯦ꯫ ꯄꯨꯂꯤꯁ ꯁꯣꯛꯄ ꯅꯨꯄꯥꯗꯨꯗꯤ ꯅꯥꯒꯥꯅꯤ ꯍꯥꯏ꯫ ꯑꯗꯨꯅ ꯃꯥꯗꯤ ꯏꯝꯐꯥꯜꯗ ꯍꯣꯁꯄꯤꯇꯥꯂꯥꯏꯁ ꯇꯧꯔꯦ ꯍꯥꯏ꯫ ꯑꯗꯨꯒ ꯍꯧꯖꯤꯛꯀꯤ ꯁ꯭ꯄꯣꯠꯇ ꯁꯤꯕꯗꯨꯗꯤ ꯕꯦꯡꯒꯣꯂꯤꯅꯤ ꯍꯥꯏ, ꯋꯦꯁ ꯕꯦꯡꯒꯣꯜꯗꯒꯤꯅꯤ ꯍꯥꯏ꯫ ꯑꯗꯨꯒ ꯑꯗꯨ ꯅꯨꯃꯤꯠꯃꯛꯇ ꯉꯁꯥꯏ ꯑꯌꯨꯛꯁꯦ ꯗꯦꯝꯒꯁꯣꯝꯗ ꯃꯤ ꯑꯁꯤꯕ ꯗꯥꯏꯂꯥꯏꯁꯤꯁ ꯇꯧꯔꯒ ꯁꯤꯈꯤꯕ ꯑꯃꯁꯦ ꯃꯥ ꯐꯨꯝꯒꯦ ꯍꯥꯏꯅ ꯃꯣꯟꯐꯝ ꯇꯧꯔꯤꯉꯩꯁꯤꯗ, ꯑꯗꯨ ꯅꯣꯡꯃꯩꯁꯦ ꯃꯁꯤꯡ ꯅꯥꯏꯗꯅ ꯑꯌꯨꯛꯇ ꯀꯥꯞꯊꯔꯛꯄꯗꯒꯤ ꯃꯈꯣꯏꯒꯤ ꯒ꯭ꯔꯦꯚ ꯌꯥꯔꯗ ꯍꯥꯏꯕ ꯇꯥꯔꯦ, ꯃꯣꯟꯐꯝꯁꯦ ꯇꯧꯕ ꯃꯐꯝꯗ ꯇꯧꯕ ꯌꯥꯗꯅ ꯃꯐꯝ ꯑꯇꯣꯞꯄꯗ ꯁꯤꯐ ꯇꯧꯔꯒ ꯇꯧꯈ꯭ꯔꯦ꯫ ꯃꯤ ꯑꯍꯤꯡꯕꯗꯤ ꯂꯥꯏꯔꯗꯅ ꯑꯁꯤꯕ ꯐꯥꯎꯕ ꯃꯣꯏꯒꯤ ꯑꯁꯤꯕ ꯐꯥꯎꯕ꯫ ꯗꯤꯒꯅꯤꯇꯤ ꯂꯩꯇ꯭ꯔꯦ ꯍꯧꯖꯤꯛꯁꯦ꯫ ꯑꯁꯤꯕ ꯐꯥꯎꯕꯗ ꯔꯦꯁꯄꯦꯛ ꯇꯧꯕꯤꯗ꯭ꯔꯦ꯫ ꯑꯩꯈꯣꯏꯒꯤ ꯐ꯭ꯌꯨꯅꯔꯦꯜ ꯁꯔꯚꯤꯁ, ꯀꯃꯤꯇꯦꯜ ꯁꯔꯚꯤꯁ ꯍꯥꯏꯕꯗꯤ ꯑꯩꯈꯣꯏꯒꯤ ꯂꯥꯁ ꯔꯥꯏꯠꯅꯦꯕꯀꯣ, ꯃꯤ ꯑꯁꯤꯕꯒꯤꯁꯦ, ꯃꯁꯤ ꯐꯥꯎ ꯇꯧꯕ ꯌꯥꯗ꯭ꯔꯦꯕ꯫ ꯑꯗꯨꯅ ꯃꯁꯦ ꯆꯥꯎꯅ ꯍ꯭ꯌꯨꯃꯦꯟ ꯔꯥꯏꯠ ꯚꯥꯏꯑꯣꯂꯦꯁꯟ ꯇꯧꯔꯦ꯫ ꯑꯁꯤ ꯇꯧꯔꯤꯕꯁꯦ ꯀꯗꯥꯏ ꯂꯩꯕ꯭ꯔꯥ? ꯑꯗꯨ ꯃꯅꯥꯛꯇ, ꯂꯤꯇꯥꯟ ꯃꯅꯥꯛꯇ, ꯍꯧꯖꯤꯛꯀꯤ ꯃꯣꯔꯅꯣꯝ ꯍꯥꯏꯕ ꯃꯅꯥꯛꯇ ꯁꯤꯅꯥꯏ ꯀꯦꯝ ꯍꯥꯏꯅ ꯀꯨꯀꯤꯒꯤ ꯇꯦꯔꯣꯔꯤꯁꯁꯤꯡꯒꯤ ꯑꯩꯈꯣꯏ ꯁꯨ ꯀꯦꯗꯔ ꯀꯦꯝ ꯑꯃ ꯂꯩꯕ, ꯑꯗꯨꯗꯒꯤ ꯂꯥꯛꯑꯒ ꯏꯝꯄꯣꯁ ꯇꯧꯕ ꯉꯥꯛꯇꯅꯦꯕ꯫ ꯑꯗꯨꯅ ꯃꯁꯤ ꯀꯨꯀꯤꯒꯤ ꯇꯦꯔꯣꯔꯤꯁ ꯀꯦꯗꯔꯗ ꯂꯩꯕ ꯁꯨꯒꯤ ꯀꯦꯗꯔꯁꯤꯡꯁꯦ ꯅꯣꯡꯃꯩ ꯑꯊꯨꯕ ꯃꯇꯝꯗ ꯁꯤꯖ ꯇꯧꯕꯁꯤ ꯗꯔꯀꯥꯔ ꯂꯩꯌꯦꯕ, ꯑꯦꯄ꯭ꯔꯣꯀꯦꯠ ꯇꯧꯕ ꯗꯔꯀꯥꯔ ꯂꯩꯌꯦꯕ ꯃꯈꯣꯏꯁꯦ꯫ ꯑꯗꯨ ꯅꯠꯇ꯭ꯔꯤ ꯐꯥꯎꯕ ꯁꯤꯚꯤꯂꯤꯌꯟꯁꯤꯡꯁꯦ ꯐ꯭ꯔꯤ ꯑꯣꯏꯔꯣꯏ, ꯄꯕ꯭ꯂꯤꯛ ꯌꯥꯝ ꯋꯥꯒꯅꯤ꯫ ꯏꯅꯣꯁꯦꯟ ꯅꯨꯄꯤ ꯑꯉꯥꯡ ꯆꯠꯄ ꯉꯝꯗ꯭ꯔꯦ ꯍꯧꯖꯤꯛꯁꯦ, ꯂꯣꯏꯅꯃꯛ ꯑꯦꯄ꯭ꯔꯤꯍꯦꯟꯁꯟ ꯂꯩꯔꯦ꯫ ꯏꯚꯟ ꯁꯦꯀ꯭ꯌꯨꯔꯤꯇꯤ ꯄꯨꯂꯤꯁ ꯐꯥꯎꯕ ꯆꯠꯄ ꯉꯝꯗ꯭ꯔꯦ꯫ ꯑꯗꯨꯗꯤ DC ꯐꯥꯎꯕ, SP ꯐꯥꯎ ꯂꯥꯟꯕ ꯉꯝꯗ꯭ꯔꯦ꯫ ꯑꯗꯨꯗꯤ ꯀꯔꯝꯍꯥꯏꯅ ꯍꯤꯡꯒꯗꯕꯅꯣ? ꯃꯤꯆꯝ ꯊꯝꯃꯣ꯫ DCꯒꯤ SP ꯐꯥꯎ ꯆꯠꯄ ꯃꯈꯣꯏꯅ ꯄ꯭ꯔꯣꯇꯦꯁ ꯇꯧꯔ ꯊꯤꯡꯉꯦꯕ꯫ ꯁꯦꯀ꯭ꯌꯨꯔꯤꯇꯤ ꯌꯥꯎꯅ ꯌꯥꯎꯅ ꯆꯠꯍꯜꯂꯣꯏ ꯍꯥꯏ ꯇꯥꯔꯗꯤ ꯃꯤꯆꯝꯗꯤ ꯀꯔꯝꯍꯥꯏꯅ ꯆꯠꯀꯅꯤ? ꯃꯁꯤꯗ ꯄ꯭ꯔꯣꯇꯦꯁ ꯇꯧꯔꯤꯕꯁꯦ ꯃꯈꯣꯏ ꯁꯨꯒꯤ ꯀꯦꯗꯔꯁꯤꯡ ꯌꯥꯎꯋꯦꯕ꯫ ꯑꯗꯨꯅꯅꯦꯕ ꯁꯤꯚꯤꯂꯤꯌꯟꯅꯗꯤ ꯁꯨꯇꯧ ꯇꯧꯉꯣꯏ, ꯃꯈꯣꯏ ꯄꯣꯄꯨꯂꯦꯁꯟ ꯂꯩꯇ꯭ꯔꯦ, ꯃꯈꯣꯏ ꯂꯣꯏꯅꯃꯛ ꯆꯦꯟꯈ꯭ꯔꯕꯅꯤ꯫ ꯑꯗꯨꯗ ꯃꯈꯣꯏꯒꯤ ꯉꯁꯥꯏ ꯀꯦꯗꯔ ꯅꯣꯡꯃꯩ ꯄꯥꯏꯕꯁꯤꯡꯗꯣ ꯃꯗꯨ ꯏꯟꯁꯤꯜꯂꯒ ꯇꯧꯕ ꯉꯥꯛꯇꯅꯦꯕ꯫ ꯑꯗꯨꯅ ꯃꯈꯣꯏꯅ ꯀꯥꯞꯅꯤꯡꯕ ꯅꯨꯃꯤꯠꯇ ꯀꯥꯞꯀꯅꯤ, ꯏꯝꯄꯣꯁ ꯇꯧꯅꯤꯡꯕ ꯅꯨꯃꯤꯠꯇ ꯇꯧꯒꯅꯤ, ꯄꯨꯂꯤꯁꯇ ꯇꯧꯅꯤꯡꯉꯦ ꯇꯧꯒꯅꯤ, ꯁꯤꯚꯤꯂꯤꯌꯟꯗ ꯇꯧꯅꯤ ꯇꯧꯒꯅꯤꯀꯣ꯫ ꯑꯁꯨꯃꯥꯏꯅ ꯇꯧ ꯇꯥꯔꯗꯤ ꯂꯩꯄꯥꯛꯁꯦ ꯀꯔꯝꯍꯥꯏꯅ ꯍꯤꯡꯒꯗꯕꯅꯣ? ꯂꯩꯄꯥꯛꯁꯦ ꯀꯔꯝꯍꯥꯏꯅ ꯂꯩꯒꯗꯕꯅꯣ? ꯑꯗꯨꯅ ꯁ꯭ꯇꯦꯠ ꯒꯚꯔꯟꯃꯦꯟꯗ ꯑꯩꯅ ꯁꯖꯦꯁꯟ ꯄꯤꯅꯤꯡꯕꯅ, ꯑꯊꯨꯕ ꯃꯇꯝꯗ ꯒꯚꯔꯟꯃꯦꯟꯅ ꯗꯤꯁꯤꯖꯟ ꯂꯧꯕꯤꯌꯨ꯫ ꯒꯚꯔꯟꯃꯦꯟꯁꯤ ꯀꯅꯥꯅꯣ ꯍꯥꯏꯗꯤ ꯆꯤꯐ ꯃꯤꯅꯤꯁꯇꯔꯅꯤ꯫ ꯒꯚꯔꯟꯃꯦꯟꯁꯤ ꯀꯅꯥꯅꯣ? ꯀꯦꯕꯤꯅꯦꯠꯅꯤ꯫ ꯀꯦꯕꯤꯅꯦꯠꯅ ꯗꯤꯁꯤꯖꯟ ꯂꯧꯕ ꯉꯝꯃꯦ, ꯃꯁꯦ ꯅꯣꯡꯃꯩ ꯁꯤꯖ ꯇꯧꯒꯅꯤ ꯍꯥꯏꯕꯁꯦ, ꯑꯗꯨꯒ ꯑꯦꯕ꯭ꯔꯣꯒꯦꯠ ꯇꯧꯒꯅꯤ ꯍꯥꯏꯕꯁꯦ ꯃꯈꯣꯏ ꯀꯦꯕꯤꯅꯦꯠ ꯗꯤꯁꯤꯖꯟ ꯂꯧꯔꯒ ꯁꯦꯟꯇ꯭ꯔꯦꯜ ꯒꯚꯔꯟꯃꯦꯟꯗ, ꯍꯣꯝ ꯗꯤꯄꯥꯔꯠꯃꯦꯟꯗ ꯔꯤꯐꯔ, ꯀꯦꯕꯤꯅꯦꯠꯀꯤ ꯑꯣꯔꯗꯔꯁꯦ, ꯀꯦꯕꯤꯅꯦꯠꯅ ꯔꯤꯀꯃꯦꯟ ꯇꯧꯕꯁꯦ ꯀꯣꯔꯠꯅꯁꯨ ꯀꯛꯄ ꯉꯝꯗꯕꯅꯤ꯫ ꯍꯥꯏꯌꯦꯁ ꯑꯣꯊꯣꯔꯤꯇꯤꯅꯤ ꯀꯦꯕꯤꯅꯦꯠ ꯍꯥꯏꯕꯁꯦ꯫ ꯃꯁꯤ ꯁ꯭ꯇꯦꯠ ꯒꯚꯔꯟꯃꯦꯟꯅ ꯈꯪꯒꯗꯕꯅꯤ꯫ ꯑꯗꯨꯅ ꯑꯩꯈꯣꯏꯅ ꯁꯨꯄ꯭ꯔꯤꯝ ꯀꯣꯔꯠ ꯍꯥꯏꯔꯣ, ꯍꯥꯏ ꯀꯣꯔꯠ ꯍꯥꯏꯔꯣ, ꯍꯥꯏ ꯀꯣꯔꯠꯅꯁꯨ ꯑꯩꯈꯣꯏ ꯀꯦꯕꯤꯅꯦꯠꯅ ꯑꯣꯔꯗꯔ ꯇꯥꯕꯁꯦ ꯀꯛꯄ ꯉꯝꯗꯕꯅꯤ꯫ ꯑꯗꯨꯅ ꯑꯣꯖꯥ, ꯉꯁꯤꯃꯛ ꯀꯦꯕꯤꯅꯦꯠ ꯃꯤꯐꯝꯗꯤ ꯐꯝꯈꯤ, ꯕꯠ ꯃꯅꯨꯡꯗ ꯀꯔꯤ ꯗꯤꯁꯀꯁ ꯇꯧꯕꯅꯣ ꯍꯥꯏꯕꯗꯨꯗꯤ ꯍꯧꯖꯤꯛꯐꯥꯎꯒꯤ ꯑꯩꯈꯣꯏ ꯁꯣꯔꯁꯇꯗꯤ ꯐꯪꯕ ꯉꯝꯖꯗ꯭ꯔꯦ ꯍꯥꯏꯕ ꯇꯥꯔꯦ, ꯀ꯭ꯂꯣꯁ ꯗꯣꯔ ꯑꯣꯏꯕꯅꯤꯅ꯫ ꯍꯣꯏ꯫ ꯑꯗꯨꯅ ꯃꯁꯤ ꯒꯚꯔꯟꯃꯦꯟꯅ ꯑꯊꯨꯕ ꯃꯇꯝꯗ ꯃꯁꯤ ꯑꯦꯛꯁꯟ ꯂꯧꯗ꯭ꯔꯗꯤ ꯃꯤꯆꯝ ꯃꯤꯌꯥꯝ ꯃꯌꯥꯝꯁꯦ ꯍ꯭ꯌꯨꯃꯦꯟ ꯔꯥꯏꯠ ꯚꯥꯏꯑꯣꯂꯦꯁꯟ ꯇꯧꯁꯦ ꯅꯣꯡꯃ ꯅꯣꯡꯃ ꯍꯦꯟꯒꯠꯂꯦꯕ꯫ ꯑꯗꯨ ꯇꯥꯔꯗꯤ ꯁꯤꯚꯤꯜ ꯋꯥꯔ ꯊꯣꯔꯛꯀꯅꯤ꯫ ꯁꯤꯗꯤ ꯁꯤꯚꯤꯜ ꯋꯥꯔ ꯊꯣꯔꯛꯀꯥꯟꯗꯀꯣ, ꯒꯚꯔꯟꯃꯦꯟꯁꯦ ꯑꯃꯨꯛ PR ꯊꯝꯒꯦ ꯍꯥꯏꯔꯛꯀꯅꯦꯕ꯫ ꯑꯩꯈꯣꯏꯁꯨ PR ꯊꯝꯗꯦ, ꯄꯥꯝꯗꯦ ꯑꯩꯈꯣꯏꯁꯨ꯫ ꯒꯚꯔꯟꯃꯦꯟ ꯂꯩꯕꯁꯤꯅ ꯐꯩꯌꯦꯕ ꯑꯩꯈꯣꯏꯗꯃꯛꯁꯨ, ꯂꯩꯕꯥꯛꯀꯤꯁꯨꯀꯣ꯫ ꯑꯗꯨꯅ ꯃꯁꯤ ꯑꯩꯈꯣꯏ ꯒꯚꯔꯟꯃꯦꯟꯁꯤꯗ ꯑꯩꯈꯣꯏ ꯃꯌꯥꯝꯁꯦ ꯑꯐꯕ ꯑꯦꯗꯚꯥꯏꯁ ꯄꯤꯕꯁꯦ ꯒꯚꯔꯟꯃꯦꯟꯁꯨ ꯂꯧꯐꯝ ꯊꯣꯛꯑꯦꯕꯁꯦ꯫ ꯑꯗꯨꯅ ꯃꯈꯣꯏꯅ ꯑꯩꯈꯣꯏꯅ ꯍꯥꯏꯕꯁꯤ ꯇꯥꯕꯤꯗ꯭ꯔꯗꯤ ꯑꯩꯈꯣꯏ ꯍꯤꯡꯕꯒꯤ ꯑꯙꯤꯀꯥꯔ ꯂꯩꯔꯛꯇ꯭ꯔꯦꯕ꯫ ꯅꯍꯥꯟꯁꯨ ꯇꯥꯡ 25ꯇ ꯑꯩꯅ ꯂꯤꯗ ꯇꯧꯔ ꯑꯩꯈꯣꯏ ꯔꯦꯂꯤ ꯆꯠꯂꯦ꯫ ꯃꯤ ꯇꯔꯨꯛ ꯃꯥꯡꯈꯤꯕꯁꯦ, ꯈꯨꯟꯁꯥ ꯈꯨꯟꯒꯤꯁꯦ꯫ ꯑꯗꯨ CMꯗꯨ ꯎꯅꯕꯅꯤ꯫ CMꯗꯨ ꯎꯅꯕ ꯀꯥꯟꯗ ꯍꯥꯏꯈ꯭ꯔꯕꯅꯤ, ꯑꯊꯨꯕ As per the law abrogate ꯇꯧꯒꯅꯤ ꯍꯥꯏꯔꯛꯑꯦ CMꯅ꯫ ꯃꯁꯦ ꯀꯩꯅꯣ, ꯅꯦꯝꯆꯥ ꯀꯤꯞꯒꯦꯟꯁꯦ ꯃꯟꯇ꯭ꯔꯤꯒꯤ ꯗ꯭ꯔꯣꯞ ꯇꯧ ꯍꯥꯏꯕꯅꯤ꯫ ꯃꯥꯏ ꯅꯨꯄꯥꯅ ꯑꯟꯗꯔꯒ꯭ꯔꯥꯎꯟꯒꯤ UPFꯀꯤ ꯆꯤꯌꯔꯃꯦꯟꯅꯤ, KNFPꯒꯤ ꯄ꯭ꯔꯦꯁꯤꯗꯦꯟꯠꯅꯤ꯫ ꯃꯥꯒꯤ ꯀꯦꯗꯔꯅ ꯐꯥꯕꯅꯦꯕ꯫ ꯉꯁꯤꯁꯤꯁꯨ ꯃꯥꯒꯤ ꯃꯈꯥꯗ ꯂꯩꯕꯅꯤ꯫ KNA, KNOꯒꯤ ꯀꯦꯝꯅꯦꯕ ꯍꯧꯖꯤꯛꯀꯤꯁꯦ꯫ ꯁꯤꯅꯥꯏ ꯀꯦꯝ ꯍꯥꯏꯕꯁꯦ ꯌꯥꯏꯉꯪꯄꯣꯛꯄꯤ ꯃꯅꯥꯛꯇ ꯂꯩꯕꯅꯦꯕ꯫ ꯑꯗꯨꯗꯤ ꯂꯥꯛꯑꯒ ꯏꯝꯄꯣꯁ ꯇꯧꯕ ꯉꯥꯛꯇꯅꯦꯕ꯫ ꯑꯗꯨ ꯀꯦꯗꯔꯁꯤ 200 ꯍꯦꯟꯅ ꯂꯩꯌꯦꯕ ꯀꯨꯀꯤ ꯑꯟꯗꯔꯒ꯭ꯔꯥꯎꯟꯁꯦ, ꯁꯨꯒꯤ ꯀꯥꯡꯕꯨꯁꯦ꯫ ꯑꯗꯣ ꯃꯈꯣꯏꯁꯤꯡꯁꯦ ꯂꯣꯏꯅꯃꯛ ꯃꯁꯤ ꯅꯣꯡꯃꯩꯁꯦ ꯁꯤꯖ ꯇꯧꯒꯗꯕꯅꯤ꯫ ꯑꯗꯨꯀꯥꯟꯗ ꯄꯤꯁ ꯂꯥꯛꯀꯅꯦꯕ꯫ ꯑꯗꯨ ꯅꯠꯇ꯭ꯔꯤ ꯐꯥꯎꯗꯤ ꯀꯌꯥꯃꯨꯛ ꯁ꯭ꯇꯦꯠ ꯐꯣꯔꯁ ꯂꯩꯔꯁꯨ ꯁꯨꯌꯥ ꯌꯥꯔꯣꯏꯕ꯫ ꯃꯈꯣꯏꯗꯤ ꯍ꯭ꯌꯨꯃꯦꯟ ꯔꯥꯏꯠ ꯚꯥꯏꯑꯣꯂꯦꯁꯟ ꯄꯥꯝꯕ ꯀꯥꯡꯕꯨꯅꯤ꯫ ꯑꯗꯨꯅ ꯁ꯭ꯇꯦꯠ ꯒꯚꯔꯟꯃꯦꯟꯠꯅ ꯃꯁꯤ ꯃꯤꯠꯌꯦꯡ ꯆꯪꯕꯤꯌꯣ ꯍꯥꯏꯕꯅꯤ꯫ ꯑꯊꯨꯕ ꯃꯇꯝꯗ ꯃꯁꯤ ꯑꯩ ꯊꯝꯅꯤꯡꯉꯤ꯫ Thank you, ꯑꯣꯖꯥ꯫ ꯑꯣꯖꯥ ꯅꯟꯗꯣ ꯂꯥꯛꯆꯒꯦ꯫ ꯑꯣꯖꯥ, ꯁꯤꯚꯤꯜ ꯋꯥꯔ ꯂꯥꯛꯀꯅꯤ ꯍꯥꯏꯔꯦ꯫ ꯑꯩꯗꯤ ꯁꯤꯚꯤꯜ ꯋꯥꯔꯁꯦ ꯂꯥꯛꯑꯕ꯭ꯔꯥ ꯍꯥꯏꯅꯁꯨ ꯑꯗꯨꯝ ꯂꯧꯕ ꯌꯥꯔꯕ꯭ꯔꯥ, ꯑꯣꯖꯥ? ꯑꯗꯨꯒ ꯍꯟꯖꯟ ꯍꯟꯖꯟꯅ ꯂꯩꯉꯥꯛꯇ ꯍꯥꯏꯔꯕ ꯐꯥꯎꯕꯗ ꯃꯁꯤ ꯁꯨꯒꯤ ꯃꯤꯂꯤꯇꯦꯟꯠꯁꯤꯡꯅ ꯁꯨꯃꯥꯏꯅ ꯆꯠꯊꯔꯦꯅ ꯚꯤꯂꯦꯖꯦꯁꯀꯤ ꯁꯥꯏꯠꯇꯒꯤ ꯁꯨꯃꯥꯏꯅ ꯑꯄꯤꯜ ꯇꯧꯔꯕ, ꯑꯗꯨꯒ ꯑꯦꯕ꯭ꯔꯣꯒꯦꯠ ꯇꯧꯕꯤꯌꯣ ꯍꯥꯏꯔ ꯐꯥꯎꯕꯗ ꯃꯁꯤꯒꯤ ꯏꯟꯁꯤꯗꯦꯟꯁꯦ ꯑꯗꯨꯝ ꯆꯠꯊꯔꯦ꯫ ꯁꯤꯚꯤꯂꯤꯌꯟꯁꯤꯡꯅꯗꯤ ꯅꯣꯡꯃꯩ ꯀꯥꯞꯄꯒ ꯑꯗꯨꯃꯥꯏꯅ ꯑꯦꯝꯕꯨꯁ ꯇꯧꯕꯕꯨꯗꯤ ꯆꯠꯊꯔꯣꯏ, ꯕꯠ ꯏꯚꯟ ꯁꯦꯀ꯭ꯌꯨꯔꯤꯇꯤ ꯄꯔꯁꯅꯦꯜ ꯐꯥꯎꯕꯗꯁꯨ ꯑꯦꯇꯦꯛ ꯇꯧꯔꯛꯄꯅꯤꯅ ꯑꯣꯖꯥꯒꯤ ꯃꯣꯠ ꯈꯔ ꯊꯝꯕꯤꯌꯨ ꯁ꯭ꯋꯥꯏꯁꯤꯗ꯫ ꯁꯤꯚꯤꯜ ꯋꯥꯔ ꯑꯗꯨ ꯍꯥꯏꯕ ꯅꯤꯌꯣꯝ ꯈꯔꯕꯨꯗꯤ ꯂꯩꯅꯩꯀꯣ꯫ ꯑꯗꯨꯕꯨ ꯍꯧꯖꯤꯛ ꯃꯅꯤꯄꯨꯔꯗ ꯄ꯭ꯔꯖꯥ ꯃꯁꯦꯟꯒꯤ ꯃꯔꯛꯇ ꯌꯥꯝ ꯀꯟꯅ ꯃꯨꯛꯅꯕ ꯈꯠꯅꯕ ꯂꯩꯔꯕꯅꯤꯅ ꯑꯩꯈꯣꯏ ꯏꯆꯝ ꯆꯝꯕ ꯃꯤꯅꯤꯡꯗ ꯑꯗꯨꯝ ꯑꯗꯨꯒꯤ ꯇꯥꯡꯀꯛꯇ ꯑꯩꯈꯣꯏ ꯄ꯭ꯔꯖꯥ ꯃꯁꯦꯟ, ꯃꯤꯌꯥꯝꯁꯦ ꯃꯁꯦꯟ ꯑꯃꯒ ꯑꯃꯒ ꯈꯠꯅ ꯆꯩꯅꯕ ꯃꯨꯛꯅꯕꯗꯨ ꯂꯩꯅꯔꯕꯅꯤꯅ ꯍꯧꯖꯤꯛꯁꯦ ꯁꯤꯚꯤꯜ ꯋꯥꯔꯒꯤ ꯇꯥꯏꯞ ꯑꯃꯗꯤ ꯂꯩꯔꯦꯕ꯫ ꯑꯗ ꯑꯩꯈꯣꯏꯅ ꯍꯧꯖꯤꯛ ꯂꯩꯁꯤ ꯒꯣꯔꯃꯦꯟꯅ ꯍꯧꯖꯤꯛ ꯇꯧꯔꯛꯏꯕ ꯑꯦꯇꯦꯛꯁꯦ, ꯒꯣꯔꯃꯦꯟꯅ ꯅꯩꯅꯒꯗꯣꯏꯁꯤ ꯇꯧꯔꯛꯏꯕ ꯑꯦꯇꯦꯛꯁꯤ ꯗꯥꯏꯔꯦꯛ ꯒꯣꯔꯃꯦꯟꯗ ꯇꯧꯔꯕ ꯑꯦꯇꯦꯛꯅꯦꯕ ꯍꯧꯖꯤꯛꯁꯦ꯫ ꯁꯨꯝ ꯅꯥꯀꯜ ꯑꯅꯤ ꯈꯠꯅꯖꯕꯗꯒꯤ ꯁꯣꯏꯕꯒꯤ ꯀꯩꯀꯩ ꯍꯥꯏꯗꯣꯛꯄ ꯃꯔꯨꯅ ꯄꯥꯟꯕꯒ ꯑꯗꯨ ꯅꯠꯅꯗ꯭ꯔꯦꯕ ꯍꯧꯖꯤꯛ ꯇꯧꯔꯤꯁꯦ꯫ ꯗꯥꯏꯔꯦꯛ ꯒꯣꯔꯃꯦꯟꯗ ꯑꯦꯇꯦꯛ ꯇꯧꯔꯕ, ꯒꯣꯔꯃꯦꯟꯒꯤ ꯄꯨꯂꯤꯁꯀ ꯀꯥꯞꯅꯕ, ꯑꯗꯒꯤ ꯗ꯭ꯔꯥꯏꯚꯔꯒ ꯀꯥꯞ ꯇꯧꯔꯕꯁꯦ, ꯃꯁꯤ ꯒꯣꯔꯃꯦꯟ ꯗꯥꯏꯔꯦꯛ ꯆꯦꯂꯦꯟꯖꯅꯦꯕ꯫ ꯁꯤꯗ ꯑꯩꯈꯣꯏ ꯃꯅꯤꯄꯨꯔ ꯒꯣꯔꯃꯦꯟꯅ ꯀꯔꯤ ꯇꯧꯔꯒ ꯂꯩꯔꯤꯅꯣ ꯁꯤꯗ ꯑꯁꯨꯛ ꯀꯨꯏꯕꯁꯦ? ꯀꯨꯏꯔꯦ, ꯑꯩꯈꯣꯏꯗꯤ ꯉꯟꯂꯤꯉꯩꯗ ꯁꯨꯝ ꯍꯥꯏꯖꯔꯦꯕ꯫ ꯁꯨꯃꯥꯏꯅ ꯇꯧꯗꯅ ꯃꯁꯤ ꯗꯥꯏꯔꯦꯛ ꯑꯦꯇꯦꯛꯅꯤ, ꯃꯅꯤꯄꯨꯔ ꯒꯣꯔꯃꯦꯟꯗ ꯇꯧꯕ ꯑꯦꯇꯦꯛꯅꯤ꯫ ꯑꯗꯨ ꯃꯅꯤꯄꯨꯔ ꯒꯣꯔꯃꯦꯟꯅ ꯁꯤꯗ ꯅꯤꯡꯉꯥꯏ ꯃꯉꯥꯏꯗ ꯂꯩꯊꯣꯛꯄꯤꯒꯅꯨ, ꯑꯐꯕ ꯋꯥꯈꯜ ꯈꯜꯂ ꯂꯩꯕ ꯌꯥꯔꯣꯏ꯫ ꯃꯔꯝꯗꯤ ꯃꯣꯏ ꯑꯦꯇꯦꯛ, ꯃꯣꯏꯒꯤ ꯗꯤꯃꯥꯟꯁꯤ ꯌꯥꯝꯅ ꯁꯥꯊꯤꯕ ꯗꯤꯃꯥꯟꯅꯤ꯫ ꯃꯁꯤ ꯉꯜꯂꯤꯉꯩꯗ ꯍꯤꯗꯥꯛ ꯊꯥꯔ ꯂꯥꯏꯌꯦꯡꯍꯧꯕ ꯍꯥꯏꯕꯗꯣ ꯑꯅꯥꯕꯗ ꯉꯜꯂꯤꯉꯩꯗ ꯃꯣꯏ ꯂꯥꯛꯁꯤꯜꯍꯧꯗ꯭ꯔꯒ ꯁꯤ ꯄ꯭ꯔꯣꯕ꯭ꯂꯦꯝ ꯌꯥꯝ ꯑꯣꯏꯅꯤ ꯍꯥꯏꯕꯅꯦꯕ꯫ ꯍꯧꯖꯤꯛ ꯃꯅꯤꯄꯨꯔ ꯒꯣꯔꯃꯦꯟꯅ ꯈꯪꯕꯤꯒꯗꯕꯁꯦ, ꯑꯩꯈꯣꯏꯒꯤ ꯀꯨꯀꯤ ꯖꯣꯁꯤꯡꯒꯤ ꯇꯦꯔꯣꯔꯤꯁꯁꯤꯡꯅ ꯇꯥꯜꯂꯤꯕ ꯗꯤꯃꯥꯟꯁꯤ ꯃꯅꯤꯄꯨꯔ ꯒꯣꯔꯃꯦꯟ ꯂꯩꯉꯥꯛꯏꯕ ꯂꯩꯕꯥꯛꯁꯦ, ꯃꯅꯤꯄꯨꯔꯁꯦ, ꯃꯁꯤꯒꯤ ꯇꯪꯈꯥꯏ ꯑꯃ ꯍꯦꯜꯂꯦ ꯃꯣꯏ ꯂꯧꯒꯦ ꯍꯥꯏꯁꯦ꯫ ꯁꯤ ꯈꯪꯕꯤꯌꯣꯕ꯫ ꯍꯥꯏꯗꯤ ꯃꯈꯣꯏꯅ ꯃꯄꯨꯅꯦ ꯂꯩꯖꯔꯤꯕ ꯃꯅꯤꯄꯨꯔ ꯒꯣꯔꯃꯦꯟꯅ ꯑꯩꯅ ꯂꯩꯉꯥꯛꯏꯕ ꯂꯩꯕꯥꯛꯅꯤ, ꯁꯤ ꯑꯩꯒꯤ ꯇꯦꯔꯤꯇꯣꯔꯤꯅꯤ, ꯁꯤ ꯑꯩꯒꯤ ꯁ꯭ꯇꯦꯠꯅꯤ ꯍꯥꯏꯔꯤꯕ ꯃꯅꯤꯄꯨꯔꯗꯣ, ꯃꯗꯨꯒꯤ ꯇꯪꯈꯥꯏ ꯑꯃ ꯍꯦꯜꯂꯦꯕ ꯀꯨꯀꯤ ꯖꯣꯁꯤꯡꯅ ꯃꯣꯏꯅ ꯂꯧꯒꯦ ꯍꯥꯏꯔꯤꯁꯦ, ꯃꯣꯏꯅ ꯁꯦꯄꯔꯦꯠ ꯑꯦꯗꯃꯤꯅꯤꯁꯇ꯭ꯔꯦꯇꯤꯚ ꯇꯣꯈꯥꯏ ꯇꯥꯒꯦ ꯍꯥꯏꯔꯤꯁꯦ, ꯃꯗꯨꯒꯤꯗꯨꯗ ꯀꯥꯞꯄꯤꯕ ꯅꯣꯡꯃꯩꯅꯦꯕ꯫ ꯃꯗꯨꯗ ꯃꯣꯏꯗ ꯃꯤꯅꯨꯡꯁꯤ ꯂꯩꯇꯦꯕ꯫ ꯃꯣꯏꯗꯤ ꯅꯣꯡꯃꯩ ꯀꯥꯞꯄ ꯀꯥꯞꯄ ꯍꯤꯡꯁꯥꯗ ꯚꯥꯏꯑꯣꯂꯦꯟꯁ ꯇꯧꯔꯒ ꯃꯣꯏꯒꯤ ꯗꯤꯃꯥꯟꯁꯦ ꯐꯪꯅꯤ ꯍꯥꯏꯕꯒꯤ ꯃꯣꯏꯗ ꯑꯃꯈꯛꯇꯪ ꯉꯥꯏꯔꯕ ꯃꯣꯏꯒꯤ ꯑꯣꯞꯁꯟ, ꯃꯣꯏꯒꯤ ꯊꯥꯖꯕꯁꯦ ꯑꯗꯨꯅꯦꯕ꯫ ꯑꯗꯨꯅ ꯒꯣꯔꯃꯦꯟꯅ ꯐꯅ ꯇꯧꯗ꯭ꯔꯁꯨ ꯌꯥꯔꯔꯣꯏ꯫ ꯑꯩꯈꯣꯏ ꯍꯧꯕꯗꯩꯁꯨ ꯍꯥꯏꯖꯕꯅꯦꯕ꯫ ꯒꯣꯔꯃꯦꯟꯅ ꯍꯧꯕꯗ ꯑꯣꯅꯔꯦꯕꯜ ꯆꯤꯐ ꯃꯤꯅꯤꯁꯇꯔ ꯑꯩꯈꯣꯏꯒꯤ ꯇꯥꯃꯣ ꯈꯦꯝꯆꯥꯟꯁꯤꯅ ꯃꯥꯒꯤ ꯍꯧꯔꯛꯄ ꯃꯇꯝꯗ ꯑꯩꯈꯣꯏꯒꯤ ꯀꯩꯅꯣꯁꯤ ꯌꯥꯝ ꯃꯤꯅꯨꯡꯁꯤ ꯃꯤꯑꯣꯏꯕꯒꯤ ꯃꯆꯠ ꯍꯥꯏꯇꯥꯔꯦꯀꯣ, ꯑꯐꯕ ꯃꯑꯣꯡꯗ ꯑꯩꯈꯣꯏꯒꯤ ꯀꯩꯅꯣꯒꯤ ꯀꯩꯅꯣꯗꯣ, ꯕꯨꯡꯒꯥꯡꯒꯤ ꯕꯥꯜꯇꯦꯗꯣ, ꯃꯥ ꯅꯥꯕꯒꯗꯣ ꯁꯤꯗ ꯏꯝꯐꯥꯜꯗ, ꯏꯝꯐꯥꯜ ꯑꯦꯌꯥꯔꯄꯣꯔꯠꯇ ꯄꯨꯍꯟꯗꯅ ꯈꯣꯠꯇꯅ, ꯍꯥꯏꯕꯗꯤ ꯋꯥꯔꯤ ꯋꯥꯇꯥꯏ ꯁꯥꯔꯒ ꯊꯦꯝꯕ ꯌꯥꯕ ꯊꯦꯝꯃꯦ꯫ ꯃꯗꯨꯒꯤꯀꯣ, ꯑꯗꯩ ꯀꯨꯀꯤ ꯖꯣꯁꯤꯡ ꯂꯥꯛꯑꯣ ꯏꯝꯐꯥꯜꯗ, ꯑꯩꯈꯣꯏ ꯃꯗꯨꯗ ꯄ꯭ꯔꯣꯇꯦꯛꯁꯟ ꯄꯤꯅꯤ, ꯑꯅꯥꯕ ꯂꯥꯛꯄꯗ ꯆꯠꯇꯅ ꯈꯣꯠꯇꯅ ꯍꯪꯗꯅ, ꯃꯥꯒꯤꯗꯤ ꯁꯣꯝꯗ ꯇꯝꯄꯥꯛꯀꯤ ꯃꯌꯥꯝꯒꯤ ꯀ꯭ꯔꯤꯇꯤꯁꯤꯖꯝ, ꯇꯝꯄꯥꯛꯀꯤ ꯃꯌꯥꯝꯒꯤ ꯃꯤꯆꯩ ꯁꯥꯎꯅꯤꯡꯕ ꯀꯌꯥ ꯂꯩꯔꯒꯁꯨ ꯃꯥ ꯇꯧꯖꯔꯦꯕ꯫ ꯌꯥꯗ꯭ꯔꯦꯀꯣ ꯍꯧꯖꯤꯛ ꯀꯨꯀꯤ ꯖꯣꯁꯤꯡꯁꯤꯅ꯫ ꯌꯥꯗ ꯇꯥꯔꯒꯗꯤ ꯀꯩꯗꯧꯕ ꯇꯥꯒꯦꯕ? ꯁꯨꯝ ꯍꯥꯏꯕ, ꯑꯩꯈꯣꯏꯅ ꯒꯥꯔꯤꯁꯨ ꯉꯥꯏ, ꯒꯥꯔꯤꯁꯨ ꯑꯩꯈꯣꯏꯅ ꯊꯧꯅꯔꯤꯕ ꯒꯥꯔꯤꯁꯤ ꯑꯦꯛꯁꯤꯗꯦꯟ ꯅꯨꯡꯁꯤꯗꯦꯟ ꯊꯣꯛꯎꯕꯅꯤ ꯈꯪꯗꯦ, ꯑꯃꯅꯤ ꯈꯪꯗꯦ, ꯁꯨꯝ ꯌꯥꯕ꯭ꯔꯥ, ꯁꯦꯝꯖꯤꯟꯕ ꯌꯥꯕ ꯁꯨꯝ ꯁꯦꯝꯖꯤꯜꯂ, ꯌꯥꯗ꯭ꯔꯗꯤ ꯆꯞꯈꯥꯏꯔꯒ ꯁ꯭ꯀ꯭ꯔꯦꯞ ꯀꯣꯟꯆꯥꯛ ꯑꯣꯏꯅ ꯂꯧꯕ ꯇꯥꯕ ꯅꯠꯇ꯭ꯔꯣ? ꯑꯗꯨꯃꯥꯏꯅ ꯇꯧꯗꯅ ꯀꯨꯀꯤ ꯖꯣꯒꯤ ꯇꯦꯔꯣꯔꯤꯁ ꯃꯌꯥꯝ ꯅꯠꯇ꯭ꯔꯒ ꯃꯣꯏꯒꯤ ꯈꯔ ꯃꯤꯐꯠꯇ ꯃꯌꯥꯝꯁꯦ ꯍꯥꯏꯇꯥꯔꯦ, ꯃꯣꯏ ꯃꯔꯛꯇ ꯌꯥꯎꯔꯤꯕ ꯐꯠꯇꯕ ꯃꯌꯥꯝꯁꯦ, ꯃꯁꯤ ꯊꯦꯝꯕ ꯌꯥꯕ ꯊꯦꯝꯃꯦ, ꯌꯥꯗ꯭ꯔꯦꯕ꯫ ꯆꯞꯈꯥꯏꯕ ꯇꯥꯕꯅꯦꯕ ꯍꯧꯖꯤꯛ꯫ ꯆꯞꯈꯥꯏꯕꯗꯤ ꯆꯞꯈꯥꯏꯅꯕ ꯀꯔꯤꯒꯤ ꯇꯧꯗꯕꯅꯣ ꯁꯤꯅꯦꯕ꯫ ꯑꯗꯨꯅꯦ ꯍꯧꯖꯤꯛꯁꯦ꯫ ꯍꯧꯖꯤꯛꯁꯨ ꯍꯥꯏꯔꯅꯤ ꯈꯔ ꯂꯩꯔꯒ, ꯑꯁꯤꯒꯤ ꯑꯦꯇꯦꯛꯁꯤ ꯀꯅꯥꯅ ꯇꯧꯕꯅꯣꯁꯦ? ꯒꯣꯔꯃꯦꯟꯅ ꯃꯁꯤ ꯍꯥꯏꯕ ꯉꯝꯒꯗꯕꯅꯦꯕ꯫ ꯍꯧꯖꯤꯛ ꯁꯣꯁꯤꯌꯦꯜ ꯃꯦꯗꯤꯌꯥꯗ ꯀꯨꯀꯤꯒꯤ ꯀꯥꯡꯕꯨ ꯑꯃ, ꯍꯧꯖꯤꯛ ꯁꯣꯁꯤꯌꯦꯜ ꯃꯦꯗꯤꯌꯥ ꯄꯥꯏꯕ ꯀꯥꯡꯕꯨꯁꯤꯡꯁꯤꯅ ꯃꯁꯤ ꯅꯥꯒꯥꯅ ꯇꯧꯕꯅꯤ, ꯅꯥꯒꯥꯒꯤ ꯑꯗꯨꯅ ꯇꯧꯕꯅꯤ ꯍꯥꯏꯕꯒꯤ ꯊꯥꯗꯣꯛꯑꯦꯕ꯫ ꯚꯥꯔꯠꯀꯤ ꯅꯣꯔꯠ ꯏꯁꯀꯤ ꯃꯤꯌꯥꯝ ꯑꯇꯩꯗꯤ ꯈꯪꯗꯕꯅꯤꯅ ꯀꯅꯥꯅ ꯀꯅꯥꯅꯣ ꯈꯪꯉꯣꯏꯗꯣꯏꯅꯦꯕ꯫ ꯔꯣꯡ ꯅꯦꯔꯦꯇꯤꯞꯇ ꯑꯗꯨꯝ ꯔꯣꯡ ꯅꯦꯔꯦꯇꯤꯞꯇ ꯆꯠꯇꯣꯏꯅꯦꯕ꯫ ꯍꯥꯏꯕꯗꯤ ꯀꯅꯥꯅ ꯀꯅꯥꯅꯣ, ꯁ꯭ꯋꯥꯏꯗ ꯀꯅꯥ ꯇꯥꯏ, ꯁ꯭ꯋꯥꯏ ꯀꯅꯥ ꯇꯥꯏ, ꯃꯅꯤꯄꯨꯔꯒꯤ ꯑꯩꯈꯣꯏ ꯈꯔ ꯈꯪꯖꯕꯅꯤ, ꯃꯄꯥꯟ ꯂꯝꯒꯤ ꯃꯤ, ꯋꯦꯁ ꯕꯦꯡꯒꯣꯜ ꯃꯆꯥꯅ ꯈꯪꯉꯣꯏꯕ꯫ ꯀꯅꯥꯗ ꯁꯥꯎꯗꯣꯏꯅꯣ ꯋꯦꯁ ꯕꯦꯡꯒꯣꯜꯒꯤ ꯃꯤꯁꯤꯡꯁꯤꯅ? ꯃꯥꯒꯤ ꯗ꯭ꯔꯥꯏꯚꯔꯗꯨꯒꯤ, ꯃꯤꯒꯤ ꯂꯩꯕꯥꯛꯇꯨꯒꯤ, ꯁ꯭ꯇꯦꯠꯇꯨꯒꯤ ꯃꯤꯅ ꯁꯥꯎꯗꯣꯏꯁꯤ ꯀꯅꯥꯗꯅꯣ? ꯑꯗꯩ ꯗ꯭ꯔꯥꯏꯚꯔ ꯑꯦꯟꯇꯌꯥꯔ ꯅꯣꯔꯠ ꯏꯁꯀꯤ ꯑꯦꯟꯇꯌꯥꯔ ꯗ꯭ꯔꯥꯏꯚꯔ ꯃꯌꯥꯝꯁꯤꯅ ꯁꯥꯎꯗꯣꯏꯁꯤ ꯀꯅꯥꯗꯅꯣ ꯍꯥꯏꯁꯤ, ꯅꯥꯒꯥꯗ ꯁꯥꯎꯗꯣꯏꯔ ꯀꯨꯀꯤ ꯁꯥꯎꯗꯣꯏꯔ ꯈꯪꯍꯜꯗ꯭ꯔꯦꯕ꯫ ꯃꯔꯝꯗꯤ ꯒꯣꯔꯃꯦꯟꯅ ꯃꯗꯨ ꯈꯨꯗꯛꯇ ꯍꯥꯏꯒꯗꯕꯅꯦꯕ꯫ ꯃꯤ ꯐꯥꯕ ꯉꯝꯕ ꯉꯝꯗꯕꯗꯨꯅ ꯃꯣꯏꯒꯤ ꯏꯐꯔꯠ ꯑꯃꯅꯤꯅ, ꯃꯗꯨꯅ ꯈꯤꯇꯪ ꯃꯇꯝ, ꯅꯣꯡꯃ, ꯄꯨꯡ ꯈꯔ ꯆꯪꯖꯔꯦ ꯈꯜꯂꯁꯨꯀꯣ, ꯍꯥꯏꯔꯤꯕ ꯑꯦꯇꯦꯛꯁꯤ ꯁꯤꯅ ꯇꯧꯕꯅꯤ ꯍꯥꯏꯕꯁꯤ ꯆꯞ ꯆꯥ ꯍꯥꯏꯒꯗꯕꯅꯦꯕ꯫ ꯅꯠꯇ ꯇꯥꯔꯒꯗꯤ ꯍꯧꯖꯤꯛ ꯁꯣꯁꯤꯌꯦꯜ ꯃꯦꯗꯤꯌꯥꯗ ꯄ꯭ꯔꯣꯄꯦꯒꯦꯟꯗꯥ ꯋꯥꯔꯐꯤꯌꯥꯔ ꯑꯃ ꯆꯠꯊꯅꯔꯦꯕ꯫ ꯑꯩꯒꯤ ꯀꯨꯀꯤ ꯖꯣꯁꯤꯡꯁꯤꯒꯤ ꯀꯥꯡꯕꯨꯁꯤꯡꯁꯤꯅ ꯍꯧꯖꯤꯛ ꯃꯦꯗꯤꯌꯥꯁꯦ ꯑꯉꯛꯄ ꯐꯪꯅ ꯊꯥꯒꯠꯂꯤꯑꯕ꯫ ꯍꯥꯏꯗꯤ ꯃꯗꯨꯗ ꯑꯦꯇꯦꯀꯔꯁꯤꯡꯁꯤ ꯅꯥꯒꯥꯅꯦ ꯍꯥꯏꯅ ꯆꯠꯅꯕꯁꯦ, ꯃꯥꯅ ꯃꯥꯟꯅꯕ ꯍꯥꯏꯕ ꯌꯦꯛꯇꯅ ꯈꯣꯠꯇꯅ ꯁꯤꯗꯒꯤ ꯁꯤ ꯇꯧꯕꯅꯤ, ꯅꯥꯒꯥꯅ ꯁꯤ ꯇꯧꯕꯅꯤ ꯈꯣꯠꯄꯅꯤ ꯍꯥꯏꯕꯒꯤ ꯁꯨꯃꯥꯏꯅ ꯆꯠꯍꯜ ꯂꯩꯔꯦꯕ꯫ ꯑꯗꯨꯗꯨꯅ ꯃꯁꯤ ꯒꯣꯔꯃꯦꯟꯅ ꯌꯥꯝꯗ꯭ꯔꯕꯗ ꯈ꯭ꯋꯥꯏꯗꯒꯤ ꯊꯨꯅ ꯇꯧꯕꯤꯕ ꯌꯥꯕꯁꯦ, ꯍꯥꯏꯔꯤꯕ ꯑꯦꯇꯦꯀꯔꯁꯤꯡꯁꯦ ꯑꯗꯨꯒꯤ ꯂꯨꯞꯇꯨꯅꯤ, ꯑꯗꯨꯒꯤ ꯀꯥꯡꯕꯨꯗꯨꯅꯤ ꯍꯥꯏꯕꯁꯦ꯫ ꯁꯦ, ꯃꯃꯤꯡ ꯃꯊꯥ ꯌꯥꯝ ꯄꯟꯗ꯭ꯔꯁꯨ ꯀꯨꯀꯤ ꯂꯥꯜꯍꯧ ꯂꯨꯞꯅ, ꯀꯨꯀꯤꯒꯤ ꯃꯤꯂꯤꯇꯦꯟꯁꯤꯡꯅ, ꯀꯨꯀꯤ ꯇꯦꯔꯣꯔꯤꯁꯁꯤꯡꯅ, ꯀꯨꯀꯤ ꯑꯟꯗꯔꯒ꯭ꯔꯥꯎꯟꯅ ꯇꯧꯕꯅꯤ, ꯅꯠꯇ꯭ꯔꯒ ꯅꯥꯒꯥꯅ ꯇꯧꯕꯅꯤ ꯍꯥꯏꯕꯗꯣ ꯃꯣꯏ ꯒꯣꯔꯃꯦꯟꯅ ꯃꯣꯏꯗ ꯂꯩꯕ ꯏꯟꯄꯨꯠ, ꯃꯣꯏꯗ ꯂꯩꯕ ꯏꯟꯇꯦꯂꯤꯖꯦꯟꯁꯀꯤ ꯔꯤꯄꯣꯔꯠꯇꯨ ꯍꯥꯏꯔꯒ ꯆꯞ ꯆꯥꯅ ꯃꯤꯌꯥꯝꯗ ꯊꯝꯕꯤꯕ ꯑꯃ ꯆꯪꯉꯦꯕ꯫ ꯑꯗꯨꯒ ꯍꯥꯏꯔꯤꯕꯗꯨ ꯗ꯭ꯔꯥꯏꯚꯔꯗꯣ ꯍꯥꯠꯂ ꯃꯇꯨꯡꯗ ꯑꯩꯈꯣꯏꯅ ꯁꯤ ꯁꯣꯁꯤꯌꯦꯜ ꯃꯦꯗꯤꯌꯥꯒꯤ ꯀꯩꯅꯣꯗꯒꯤ ꯈꯨꯠꯊꯥꯡꯗꯒꯤ ꯎꯖꯕꯗ ꯃꯅꯤꯄꯨꯔ ꯄꯨꯂꯤꯁꯀꯤ ꯀꯃꯥꯟꯗꯣ ꯀꯥꯞꯅꯕꯒꯤ ꯕꯨꯂꯦꯠ ꯄ꯭ꯔꯨꯐꯀꯤ ꯅꯥꯀꯟꯗ ꯀꯃꯥꯟꯗꯣ ꯂꯩꯔꯒ ꯀꯥꯞꯅꯕꯒ ꯈꯔ ꯎꯠꯂꯤꯑꯕ꯫ ꯗꯦꯠ ꯃꯤꯟꯁ ꯀꯥꯞꯅꯔꯤꯕ ꯑꯅꯤꯗꯣ ꯌꯥꯝ ꯊꯥꯞꯅꯗ꯭ꯔꯦ ꯍꯥꯏꯕꯅꯦꯕ꯫ ꯊꯥꯞꯅ ꯇꯥꯔꯒꯗꯤ ꯃꯗꯨꯗ ꯑꯩꯈꯣꯏ ꯁ꯭ꯇꯦꯠ ꯐꯣꯔꯁꯅ ꯁꯦꯟꯇ꯭ꯔꯦꯜ ꯁꯦꯀ꯭ꯌꯨꯔꯤꯇꯤ ꯐꯣꯔꯁꯀꯤ ꯃꯇꯦꯡ ꯂꯧꯕ ꯇꯥꯔꯦ꯫ ꯑꯩꯈꯣꯏ ꯀꯝꯕꯥꯏꯟ ꯇꯧꯔꯒ ꯍꯦꯂꯤꯀꯣꯞꯇꯔꯅꯤ ꯈꯪꯗꯦ ꯆꯠꯂꯒ ꯄꯦꯔꯥꯇ꯭ꯔꯨꯞ ꯀꯃꯥꯟꯗꯣ ꯊꯥꯗꯕꯅꯤ ꯈꯪꯗꯦ, ꯀꯥꯞꯅꯐꯝꯗꯣ ꯌꯥꯝ ꯊꯥꯞꯅꯕ ꯅꯠꯇꯦꯕ ꯔꯦꯟꯖꯇꯣ꯫ ꯈꯨꯗꯛꯇ ꯑꯦꯛꯁꯟ ꯂꯧꯈꯠꯀꯗꯕ ꯃꯐꯝꯁꯤꯡꯅꯦꯕ꯫ ꯑꯗꯨ ꯅꯠꯇꯗꯅ ꯑꯗꯨꯒꯨꯝꯕꯗꯣ ꯈꯪꯗꯗꯅ ꯍꯧꯖꯤꯛ ꯈꯔ ꯂꯩꯔꯒ ꯃꯗꯨ ꯒꯣꯔꯃꯦꯟꯅ ꯍꯥꯏꯔꯛꯄ ꯌꯥꯕꯁꯦ, ꯒꯣꯔꯃꯦꯟꯅ ꯇꯧꯔꯛꯄ ꯌꯥꯕꯁꯦ ꯑꯩ ꯁꯨꯝ ꯈꯟꯖꯕꯅꯦꯀꯣ, ꯃꯃꯥꯡꯒꯤ ꯄꯥꯁ ꯑꯦꯛꯁꯄꯤꯔꯤꯌꯦꯟꯁꯇꯀꯣ ꯃꯣꯏꯒꯤ ꯃꯆꯠ ꯑꯃꯁꯦ ꯃꯣꯏꯅ ꯁꯨꯝ ꯇꯧꯕꯁꯦ, ꯃꯁꯤ ꯀꯟꯗꯦꯝꯅꯦꯁꯟ ꯅꯣꯠ ꯑꯃ ꯊꯣꯛꯂꯛꯀꯅꯤ꯫ ꯀꯟꯗꯦꯝꯅꯦꯁꯟ ꯌꯥꯅꯤꯡꯗꯦ, ꯃꯁꯤ ꯄꯥꯡꯗꯕꯒꯤ ꯃꯆꯠꯅꯤ, ꯑꯗꯨꯅꯤ ꯑꯗꯥꯅꯤ ꯍꯥꯏꯔ ꯀꯟꯗꯦꯝ ꯑꯃ ꯊꯣꯛꯂꯛꯑꯅꯤ꯫ ꯑꯗꯨꯒ NIAꯗ ꯁꯤꯟꯅꯔꯅꯤ ꯍꯥꯏꯅꯦꯕ꯫ NIAꯗ ꯁꯤꯟꯅꯔꯦ ꯍꯥꯏꯁꯦ ꯃꯣꯏ ꯍꯥꯏꯗꯣꯏꯁꯤ ꯅꯥꯒꯥꯅ ꯇꯧꯕ꯭ꯔꯥ ꯀꯨꯀꯤꯅ ꯇꯧꯕ꯭ꯔꯥ ꯑꯦꯇꯦꯛꯇꯣ ꯃꯌꯥꯝꯗ ꯆꯃꯝꯅꯍꯟꯕꯒꯤ ꯚꯥꯕ ꯑꯃ ꯂꯥꯛꯑꯦꯕ꯫ ꯚꯦꯁꯇꯦꯗ ꯏꯟꯇꯔꯦꯁꯅ ꯇꯧꯕꯅꯤ, ꯃꯁꯤ ꯌꯥꯝꯅ ꯄꯥꯡꯗꯕ ꯊꯧꯗꯣꯛ ꯑꯗꯨꯒ ꯃꯁꯤ ꯒꯣꯔꯃꯦꯟꯅ ꯀꯩꯁꯨꯛꯁꯦ ꯃꯣꯏꯗꯤ ꯆꯤꯟꯗꯗꯤ ꯁꯦꯔꯤꯌꯁ ꯑꯣꯏꯅ ꯂꯧꯏ, ꯅꯠꯇ꯭ꯔꯒ ꯀꯟꯗꯦꯝꯅꯦꯁꯟ ꯅꯣꯠꯇꯗꯤ ꯌꯥꯝ ꯀꯟ ꯀꯟꯅꯁꯨ ꯏꯕꯤꯔꯝꯕ ꯌꯥꯏꯀꯣ, ꯌꯥꯝꯅ ꯅꯨꯡꯉꯥꯏꯇꯕ ꯍꯦꯛꯇ ꯇꯧꯗꯣꯏ ꯃꯑꯣꯡꯗ꯫ ꯑꯗꯨ ꯃꯁꯤ ꯃꯁꯨꯝꯕ ꯊꯧꯗꯣꯛꯁꯦ ꯃꯅꯤꯄꯨꯔ ꯒꯣꯔꯃꯦꯟꯁꯤ ꯑꯦꯖ it ꯏꯁ ꯍꯥꯏꯇꯥꯔꯦ, ꯃꯍꯧꯁꯥ ꯃꯍꯧꯁꯥꯅꯦꯕ, ꯍꯥꯟꯅ ꯍꯥꯟꯅꯒꯨꯝꯅꯦꯕ꯫ ꯑꯉꯥꯡ ꯍꯥꯠꯂꯦ, ꯃꯣꯏꯗꯤ ꯁꯨꯝꯕꯒꯤ ꯀꯩꯁꯨ ꯑꯗꯨꯝ ꯏꯃꯥꯟ ꯏꯃꯥꯟ ꯃꯥꯟꯅꯔꯦꯕ꯫ ꯃꯤ ꯐꯥꯅꯈ꯭ꯔꯦ, ꯃꯤ ꯍꯥꯠꯅꯈ꯭ꯔꯦ, ꯇꯧꯅꯈ꯭ꯔꯦ, ꯑꯗꯒꯤꯗꯤ ꯃꯤ ꯑꯦꯝꯕꯨꯁ ꯇꯧꯗꯅ ꯃꯤ ꯍꯥꯠꯂꯦ, ꯑꯗꯒꯤ ꯍꯦꯟꯅ ꯁꯤ ꯊꯧꯗꯣꯛꯁꯤꯗꯒꯤ ꯍꯦꯟꯅ ꯇꯝꯊꯤ ꯇꯝꯊꯤꯕ ꯃꯌꯥꯝꯁꯨ ꯊꯣꯛꯈ꯭ꯔꯦꯕ꯫ ꯊꯣꯛꯈꯤꯕ ꯃꯇꯝꯗ ꯃꯣꯏꯁꯦ ꯑꯗꯨꯝ ꯑꯗꯨꯋꯥꯏꯗ ꯑꯗꯨꯝ ꯅꯤꯡꯉꯥꯏ ꯃꯉꯥꯏꯗꯅ ꯑꯗꯨꯝ ꯂꯩꯕꯒꯤ ꯃꯑꯣꯡꯗ ꯍꯥꯏꯇꯥꯔꯦ, NIAꯗ ꯁꯤꯟꯅꯈ꯭ꯔꯦ ꯍꯥꯏꯔꯒ ꯑꯗꯨꯝ ꯌꯥꯅꯕꯒꯤ ꯐꯤꯕꯝꯗꯀꯣ ꯃꯈꯥ ꯇꯥꯕꯒꯤ ꯊꯕꯛꯁꯦ ꯇꯧꯗꯦ꯫ ꯃꯁꯤ ꯑꯩ ꯒꯣꯔꯃꯦꯟꯗ ꯍꯨꯟꯖꯕ ꯅꯠꯇꯦꯀꯣ, ꯒꯣꯔꯃꯦꯟ ꯍꯨꯟꯖꯕ ꯅꯠꯇꯦ, ꯐꯤꯕꯝꯗꯣ ꯍꯥꯏꯖꯕꯅꯤ꯫ ꯑꯦꯛꯆꯨꯋꯦꯜ ꯐꯦꯛꯇꯨ, ꯑꯩꯈꯣꯏꯅ ꯑꯦꯛꯆꯨꯋꯦꯜ ꯐꯤꯒꯔꯗꯨ ꯍꯥꯏꯖꯕꯅꯦꯕ, ꯂꯩꯔꯤꯕ ꯐꯤꯕꯝ ꯄꯣꯠ ꯁꯨꯃꯥꯏꯅ ꯂꯩꯔꯦ, ꯁꯨꯃꯥꯏꯅ ꯂꯩꯔꯦ ꯍꯥꯏꯗꯣ, ꯑꯗꯨꯒꯤ ꯄꯥꯎꯗꯝ ꯑꯃ ꯄꯤꯖꯕꯅꯦꯕ꯫ ꯒꯣꯔꯃꯦꯟꯅ ꯁꯨꯃꯥꯏꯅ ꯁꯨꯝ ꯇꯧꯔꯒꯗꯤ ꯀꯃꯥꯏꯅ ꯁꯤ ꯌꯥꯗꯣꯏꯅꯣ ꯍꯥꯏꯕꯅꯤꯗ ꯑꯩꯈꯣꯏ ꯍꯥꯏꯅ꯫ ꯍꯧꯖꯤꯛꯀꯤ ꯀꯥꯞꯄꯛꯏꯕ ꯇ꯭ꯔꯛꯇꯤ ꯗ꯭ꯔꯥꯏꯚꯔꯗꯨꯃ ꯁꯤꯔꯦ, ꯇ꯭ꯔꯛ ꯗ꯭ꯔꯥꯏꯚꯔꯗꯨ ꯏꯁꯀꯣꯔꯠꯅ ꯄꯨꯕꯅꯤ, ꯏꯁꯀꯣꯔꯠꯅ ꯄꯨꯔꯒ ꯁꯤꯔꯦ ꯍꯥꯏ ꯇꯥꯔꯗꯤ ꯃꯤꯒꯤ ꯂꯥꯏꯐꯁꯦ ꯀꯃꯥꯏꯅ ꯇꯧꯗꯣꯔꯤꯒꯦꯕ? ꯑꯗꯨ ꯌꯧꯅ ꯐꯠꯇ꯭ꯔꯕ ꯀꯥꯡꯕꯨ ꯑꯃ ꯑꯩꯈꯣꯏꯒꯤ ꯂꯩꯕꯥꯛꯁꯤꯗ ꯂꯩꯔꯦꯕ꯫ ꯑꯗꯨꯗꯤ ꯑꯩꯈꯣꯏ ꯅꯨꯡꯁꯤ ꯆꯥꯟꯅꯅ ꯍꯤꯡꯃꯤꯟꯅꯁꯤ, ꯑꯩꯈꯣꯏ ꯄꯨꯟꯅ ꯍꯤꯡꯃꯤꯟꯅꯁꯤ ꯍꯥꯏꯕꯗꯣ, ꯃꯗꯨꯃꯒꯤ ꯃꯦꯟꯇꯥꯂꯤꯇꯤ, ꯃꯗꯨꯃꯒꯤ ꯋꯥꯈꯜ ꯈꯜꯂꯤꯕ ꯀꯥꯡꯕꯨꯁꯤꯡꯗꯣ, ꯃꯗꯨ ꯂꯩꯅꯤꯡꯗꯤ ꯁꯨꯡꯑꯣꯏ ꯑꯣꯏꯔꯔꯣꯏꯕ꯫ ꯑꯗꯨꯗꯨꯅ ꯍꯧꯖꯤꯛꯀꯤ ꯐꯥꯕ ꯇ꯭ꯔꯛ ꯗ꯭ꯔꯥꯏꯚꯔꯁꯤꯡ ꯍꯥꯠꯂꯤꯕꯁꯦ, ꯃꯁꯤ ꯅꯣꯔꯠ ꯏꯁꯀꯤ ꯅꯠꯇ꯭ꯔꯒ ꯏꯟꯗꯤꯌꯥꯒꯤ ꯄꯨꯝꯕꯒꯤ ꯃꯤꯌꯥꯝꯅ ꯃꯁꯤ ꯀꯟꯗꯦꯝ ꯇꯧꯔꯒ, ꯑꯩ ꯗ꯭ꯔꯥꯏꯚꯔ ꯃꯌꯥꯝꯗꯁꯨ ꯑꯩ ꯊꯃꯣꯏ ꯁꯦꯡꯅ ꯑꯄꯤꯜ ꯇꯧꯖꯔꯤ, ꯁꯤ ꯂꯦꯝꯅ ꯇꯣꯛꯄꯤꯒꯅꯣꯕ꯫ ꯁꯤ ꯇꯨꯃꯤꯟ ꯂꯩꯕ ꯌꯥꯕ ꯃꯇꯥꯡ ꯅꯠꯇꯦꯕ꯫ ꯗ꯭ꯔꯥꯏꯚꯔꯒꯤ ꯃꯔꯥꯜ ꯀꯔꯤꯅꯣꯕ? ꯑꯁꯨꯛ ꯌꯥꯝ ꯋꯥꯅꯕ ꯃꯇꯝꯗ ꯇꯨꯝꯕ ꯆꯥꯕ ꯈꯪꯗꯅ ꯃꯌꯥꯝꯒꯤ ꯃꯆꯤꯟꯖꯥꯛ ꯄꯨꯕꯤꯔꯤꯕ, ꯃꯤ ꯍꯥꯠꯂꯤꯕ ꯀꯥꯡꯕꯨꯗꯨꯅ ꯆꯥꯔꯤꯕ ꯃꯆꯤꯟꯖꯥꯛꯇꯣ ꯑꯗꯨ ꯄꯨꯕꯤꯔꯤꯕꯅꯦꯕ ꯗ꯭ꯔꯥꯏꯚꯔꯁꯤꯡꯁꯦ꯫ ꯃꯣꯏꯅ ꯄꯥꯏꯔꯤꯕ ꯈꯨꯠꯂꯥꯏꯗꯣ, ꯃꯣꯏꯅ ꯄꯥꯏꯔꯤꯕ ꯊꯛꯏꯕ ꯏꯁꯤꯡꯗꯣ, ꯑꯗꯨꯒꯨꯝꯕ ꯃꯌꯥꯝꯗꯣ ꯄꯨꯊꯣꯛ ꯄꯨꯁꯤꯟ ꯇꯧꯕꯤ꯫ ꯗ꯭ꯔꯥꯏꯚꯔ ꯑꯁꯤꯗꯤ ꯌꯥꯝ ꯀꯩꯅꯣꯅꯦ, ꯃꯔꯨ ꯑꯣꯏꯕꯅꯦꯕ꯫ ꯃꯅꯤꯄꯨꯔꯒꯤ MLA ꯃꯤꯅꯤꯁꯇꯔꯁꯤꯡꯁꯦ ꯂꯣꯏ ꯇꯣꯛꯈꯤꯕ, ꯊꯥ 1 ꯇꯣꯛꯈꯤꯕ, ꯊꯥ 2 ꯇꯣꯛꯈꯤꯕ, ꯀꯩꯝ ꯇꯧꯔꯣꯏ꯫ ꯕ꯭ꯌꯨꯔꯣꯀ꯭ꯔꯦꯠ ꯑꯣꯐꯤꯁꯥꯔ ꯇꯣꯛꯈꯤꯕ, ꯀꯩꯝ ꯇꯧꯔꯣꯏ꯫ ꯄꯨꯂꯤꯁ ꯃꯌꯥꯝꯁꯦ ꯂꯣꯏ ꯊꯕꯛ ꯇꯣꯛꯈꯤꯕ꯫ ꯍꯣꯏ, ꯍꯨꯔꯥꯟ ꯆꯤꯟꯊꯤ, ꯃꯤꯍꯥꯠ ꯃꯤꯈꯪ ꯈꯔ ꯂꯩꯅꯗꯅ ꯃꯤ ꯈꯔ ꯁꯤꯗꯣꯛ ꯁꯤꯟ ꯇꯧꯕ ꯌꯥꯏꯀꯣ꯫ ꯃꯗꯨꯅ ꯂꯩꯕꯥꯛꯇ ꯌꯥꯝ ꯍꯦꯟꯅ ꯁꯥꯊꯤꯕ ꯐꯣꯜ ꯑꯃ ꯐꯪꯉꯣꯏꯕ, ꯀꯥꯡꯈꯣꯡ ꯈꯔꯗꯤ ꯆꯥꯏꯔꯁꯨ꯫ ꯗ꯭ꯔꯥꯏꯚꯔꯁꯤꯅ ꯊꯥ 2ꯗꯪ ꯊꯕꯛ ꯂꯦꯞꯈꯤꯗꯅꯦ, ꯃꯅꯤꯄꯨꯔꯒꯤ ꯃꯤ ꯃꯁꯤꯡꯁꯦ ꯇꯪꯈꯥꯏ ꯑꯃ ꯍꯟꯊꯅꯦꯕ꯫ ꯑꯣꯖꯥ, ꯑꯗꯣ ꯉꯁꯤ ꯁꯪꯀꯥꯏ ꯚꯤꯂꯦꯖꯇ ꯍꯧꯖꯤꯛ ꯅꯨꯄꯤ ꯃꯌꯥꯝꯅ ꯊꯣꯛꯂꯒ ꯑꯗꯨꯃꯥꯏꯅ ꯄ꯭ꯔꯣꯇꯦꯁ ꯇꯧꯕꯁꯦ, ꯑꯩꯈꯣꯏꯅ ꯔꯥꯐ ꯄꯔꯁꯅꯦꯜ ꯑꯗꯩ ꯁꯦꯟꯇ꯭ꯔꯦꯜ ꯁꯦꯀ꯭ꯌꯨꯔꯤꯇꯤ ꯐꯣꯔꯁꯇꯤ ꯎꯏ, ꯃꯣꯏꯅ ꯄ꯭ꯔꯣꯇꯦꯁꯇꯔꯁꯤꯡꯗ ꯃꯨꯛꯅꯔꯒ ꯒꯥꯔꯤꯁꯦ ꯆꯠꯄ ꯌꯥꯅꯕ ꯍꯥꯏꯅ ꯑꯗꯨꯒꯤ ꯗꯤꯄ꯭ꯂꯣꯏ ꯇꯧꯕꯗꯤ ꯎꯏ, ꯑꯗꯨꯒ ꯃꯣꯏꯒ ꯈꯠꯅꯕꯗ, ꯃꯨꯛꯅꯕꯗ ꯃꯣꯏꯒꯤꯁꯨ ꯑꯁꯣꯛꯄꯟꯗꯤ ꯈꯔ ꯅꯪꯈꯤ꯫ ꯑꯗꯨ ꯅꯝꯈꯥꯏꯔꯒ ꯆꯠꯂꯒ ꯍꯧꯖꯤꯛ ꯈꯤꯇꯪ ꯍꯦꯟꯒꯠꯂꯛꯄꯗ ꯑꯗꯨꯃꯥꯏꯅ ꯑꯦꯝꯕꯨꯁ ꯇꯧꯔꯛꯄꯅꯦ꯫ ꯑꯣꯖꯥ, ꯑꯗꯨꯅ ꯂꯩꯔꯤꯕ ꯃꯐꯝꯗꯨꯒꯤ ꯁꯦꯀ꯭ꯌꯨꯔꯤꯇꯤ ꯐꯣꯔꯁꯁꯤꯡꯅꯁꯨ ꯃꯣꯏ ꯄ꯭ꯔꯣꯇꯦꯁꯇꯔꯁꯤꯡꯒ ꯑꯩꯈꯣꯏ ꯍꯧꯖꯤꯛꯃꯛꯁꯨ TVꯗ ꯑꯗꯨꯝ ꯎꯔꯤ, ꯃꯣꯏꯒꯤ ꯔꯣꯜꯗꯤ ꯑꯗꯨꯝ ꯂꯩꯇꯕꯗꯤ ꯅꯠꯇꯦ, ꯂꯩꯕꯗꯤ ꯑꯗꯨꯝ ꯂꯩꯔꯤ꯫ ꯁ꯭ꯋꯥꯏꯁꯤꯗꯤ ꯀꯃꯥꯏꯅ ꯌꯦꯡꯕꯤꯕ ꯌꯥꯕꯒꯦ, ꯑꯣꯖꯥ? ꯑꯗꯨꯒ ꯃꯤꯂꯤꯇꯦꯟꯒꯤꯁꯤꯅ ꯑꯦꯡꯒꯜ ꯑꯃ ꯂꯩꯔꯦ, ꯃꯣꯏ ꯄ꯭ꯔꯣꯇꯦꯁꯇꯔ, ꯀꯨꯀꯤ ꯄ꯭ꯔꯣꯇꯦꯁꯇꯔꯁꯤꯡꯗꯗꯤ ꯑꯗꯨꯃꯥꯏꯅ ꯈꯠꯅꯔꯒꯗꯤ ꯑꯗꯨꯝ ꯆꯠꯈꯤꯅꯕ ꯍꯥꯏꯅꯗꯤ ꯑꯗꯨꯃꯥꯏꯅꯗꯤ ꯇꯧꯗꯤ ꯑꯗꯨꯗꯤ ꯇꯧꯕ꯫ ꯒꯣꯔꯃꯦꯟꯒꯤ ꯇꯣꯉꯥꯟꯕ ꯏꯐꯔꯠ, ꯇꯣꯉꯥꯟꯕ ꯑꯍꯦꯟꯕ ꯊꯕꯛ ꯅꯠꯇꯦꯕ꯫ ꯂꯝꯕꯤ ꯊꯤꯡꯉꯝꯕ ꯇꯛꯈꯥꯏꯕ ꯍꯥꯏꯕꯁꯤꯗꯤ ꯃꯐꯝ ꯈꯨꯗꯤꯡꯃꯛꯇ ꯇꯧꯏ, ꯇꯝꯄꯥꯛꯇꯁꯨ ꯇꯧꯏ, ꯃꯌꯥꯝꯁꯨ ꯕꯤꯁꯦꯟꯄꯨꯔ ꯂꯥꯏꯟꯗꯗꯤ ꯉꯥꯏꯍꯥꯛꯇ ꯎꯕꯤꯔꯝꯒꯅꯤꯀꯣ꯫ ꯑꯗꯒꯤ ꯅꯥꯒꯥꯅꯕꯨ ꯊꯤꯡꯉꯁꯨ, ꯑꯃꯅꯕꯨ ꯊꯤꯡꯉꯁꯨ, ꯂꯝꯕꯤ ꯊꯤꯡꯕꯁꯤꯗꯤ, ꯍꯥꯏꯋꯦ ꯊꯤꯡꯕꯁꯤꯗꯤ ꯑꯗꯨꯝ ꯃꯁꯤꯗꯤ ꯇꯛꯈꯥꯏꯌꯦꯕ, ꯁꯦꯀ꯭ꯌꯨꯔꯤꯇꯤꯒꯤꯗꯤ ꯁꯤ ꯍꯧꯅꯁꯥꯅꯦꯕ꯫ ꯍꯥꯏꯋꯦ ꯊꯤꯡꯕꯁꯤꯗꯤ ꯁꯨꯡꯌꯥ ꯌꯥꯗꯦꯕ, ꯑꯥꯏꯟꯅꯁꯨ ꯌꯥꯗꯦꯕ꯫ ꯃꯤꯒꯤ ꯃꯆꯤꯟꯖꯥꯛ ꯊꯤꯡꯕꯁꯤꯗꯤ, ꯆꯤꯟꯖꯥꯛ ꯄꯨꯕ ꯊꯤꯡꯕꯁꯤꯗꯤ ꯀꯨꯀꯤꯒꯤ ꯑꯣꯏꯒꯦꯔꯥ, ꯅꯥꯒꯥꯒꯤ ꯑꯣꯏꯒꯦꯔꯥ, ꯃꯩꯇꯩꯒꯤ ꯑꯣꯏꯒꯦꯔꯥ ꯌꯥꯗꯦꯕ꯫ ꯁꯤꯗꯤ ꯑꯗꯨꯝ ꯂꯣꯏ ꯇꯛꯈꯥꯏꯌꯦꯕ ꯊꯤꯡꯉꯝꯕ꯫ ꯍꯣꯏ, ꯁꯥꯎꯕꯒꯤ, ꯄ꯭ꯔꯖꯥ ꯃꯌꯥꯝ ꯁꯥꯎꯕꯒꯤ ꯉꯥꯏꯍꯥꯛ ꯐꯩꯖꯤꯟꯅ ꯈꯣꯠꯄ ꯇꯧꯕ ꯈꯪꯉꯤ, ꯃꯁꯤ ꯃꯌꯥꯝꯅꯀꯣ ꯁꯥꯎꯅꯤꯡꯕꯒꯤ ꯉꯥꯏꯍꯥꯛ ꯇꯧꯖꯩꯅꯦꯁꯦ꯫ ꯑꯗꯨꯕꯨ ꯃꯗꯨ ꯑꯑꯣꯏꯅꯅ ꯍꯦꯛꯇ ꯊꯤꯡꯍꯟꯗꯦꯕ, ꯇꯛꯈꯥꯏꯌꯦꯕ꯫ ꯇꯛꯈꯥꯏꯕ ꯉꯝꯅꯕ ꯍꯣꯠꯅꯕꯗ ꯇꯤꯌꯥꯔ ꯒ꯭ꯌꯥꯁ ꯀꯥꯞꯄ, ꯔꯕꯔ ꯕꯨꯂꯦꯠ ꯀꯥꯞꯄ ꯇꯧꯕ, ꯂꯥꯊꯤ ꯆꯥꯔꯖ ꯇꯧꯕꯁꯤꯗꯤ ꯄꯨꯂꯤꯁꯀꯤ ꯃꯆꯠꯅꯦ, ꯃꯤꯒꯤ ꯅꯤꯌꯣꯝꯅꯦꯕ꯫ ꯑꯗꯨꯗꯤ ꯃꯐꯝ ꯈꯨꯗꯤꯡꯗ ꯀꯨꯀꯤ ꯈꯛꯇ ꯇꯧꯕ ꯅꯠꯇꯦ, ꯅꯥꯒꯥ ꯇꯧꯕ ꯅꯠꯇꯦ, ꯃꯩꯇꯩ ꯈꯛ ꯇꯧꯕ, ꯂꯣꯏ ꯇꯧꯕꯅꯦꯕ꯫ ꯑꯗꯨꯗꯤ ꯃꯣꯏꯗꯗꯤ ꯇꯧꯕ ꯌꯥꯔꯣꯏ ꯍꯥꯏꯕꯅꯦꯕ ꯃꯣꯏ ꯍꯥꯏꯁꯦ꯫ ꯑꯩꯈꯣꯏꯒꯤ ꯆꯠꯂꯤꯁꯦ, ꯑꯩꯈꯣꯏꯒꯤ ꯏꯃꯥ ꯏꯟꯗꯣꯟꯁꯤꯡ, ꯑꯩꯈꯣꯏ ꯀꯨꯀꯤ ꯅꯨꯄꯤꯁꯤꯡꯅ ꯑꯗꯨꯃꯥꯏꯅ ꯂꯝꯕꯤ ꯊꯤꯡꯕ ꯃꯇꯝꯗ ꯅꯈꯣꯏ ꯄꯨꯂꯤꯁꯅ ꯅꯠꯇ꯭ꯔꯒ ꯔꯥꯐꯅ ꯅꯠꯇ꯭ꯔꯒ ꯀꯅꯥꯒꯨꯝꯕꯅ ꯑꯍꯦꯟꯕ ꯇꯧ ꯇꯥꯔꯒꯗꯤ ꯑꯩꯈꯣꯏꯗꯤ ꯀꯥꯞꯊꯅꯤ ꯍꯥꯏꯕꯅꯦꯕ꯫ ꯑꯩꯈꯣꯏꯗꯤ ꯅꯣꯏ ꯃꯊꯥ ꯁꯥꯅꯕ ꯊꯕꯛ ꯇꯧꯅꯤ ꯍꯥꯏꯕꯒꯤ ꯑꯗꯨꯃꯛꯁꯨ ꯇꯧꯔꯦ꯫ ꯑꯀꯜ ꯑꯔꯤꯡ ꯁꯤꯡꯉꯤꯕꯅꯦꯕ꯫ ꯑꯀꯜ ꯑꯔꯤꯡ ꯁꯤꯡꯉꯛꯑꯦꯕ꯫ ꯁꯤꯡꯉꯛꯑꯗꯤ ꯃꯗꯨꯒꯤ ꯄꯥꯎꯈꯨꯝꯁꯤ ꯒꯣꯔꯃꯦꯟꯅ ꯀꯟꯗꯦꯝꯅꯦꯁꯟ ꯅꯣꯠ ꯁꯨꯝꯕ ꯆꯦ ꯑꯃ ꯁꯨꯃꯥꯏꯅ ꯄ꯭ꯔꯦꯁꯇ ꯊꯥꯗꯣꯛꯈ꯭ꯔꯣꯅ ꯊꯥꯗꯣꯛꯑꯒ ꯂꯣꯏꯗꯣꯔꯤꯕ꯭ꯔꯥ? ꯅꯠꯇ꯭ꯔꯒ NIAꯗ ꯁꯤꯟꯅꯅꯕ ꯑꯩꯈꯣꯏꯒꯤ ꯃꯌꯥꯝ ꯀꯦꯕꯤꯅꯦꯠ ꯃꯤꯇꯤꯡ ꯑꯃ ꯐꯝꯃꯒ ꯁꯦ NIAꯗ ꯁꯤꯟꯅꯕꯩ ꯇꯧꯔꯣ, ꯃꯣꯏꯒꯤ ꯑꯣꯐꯤꯁꯥꯔ ꯈꯔ ꯀꯧꯔ ꯏꯈꯠꯂꯣ, ꯈꯔ ꯏꯈꯠꯂꯣ, ꯑꯗꯨ ꯁꯤ NIA ꯁꯤꯟꯅꯈ꯭ꯔꯦ ꯍꯥꯏꯔꯒ ꯑꯗꯨꯝ ꯍꯌꯦꯡꯅ ꯑꯃꯨꯛ ꯁꯪꯒꯥꯕ ꯆꯠꯄ, ꯍꯪꯆꯤꯠꯅ ꯑꯃꯨꯛ ꯏꯅꯣꯒ꯭ꯔꯦꯜ ꯐꯥꯎꯟꯗꯦꯁꯟ ꯁ꯭ꯇꯣꯟ ꯌꯨꯡꯕ, ꯑꯃꯨꯛ ꯏꯅꯣꯒ꯭ꯔꯦꯁꯟ ꯇꯧ ꯆꯠꯄ, ꯑꯗꯨꯃꯥꯏꯅ ꯑꯗꯨ ꯁꯨꯝ ꯇꯧꯔꯒ ꯁꯨꯃꯥꯏ ꯁꯨꯝ ꯍꯥꯟꯅꯒꯤ ꯃꯍꯧꯁꯥ ꯃꯍꯧꯁꯥ ꯁꯤ ꯈꯣꯡꯆꯠꯇ ꯁꯨꯝ ꯆꯠꯂꯒ ꯃꯅꯤꯄꯨꯔꯁꯦ ꯀꯌꯥꯝ ꯀꯨꯏ ꯂꯩꯗꯣꯏꯅꯣ ꯍꯥꯏꯕꯁꯤꯅꯦꯕ ꯍꯧꯖꯤꯛ ꯂꯥꯛꯏꯕ ꯋꯥꯍꯪꯗꯤ꯫ ꯁꯤ ꯑꯣꯏꯇꯥꯔꯗꯤ ꯃꯤꯌꯥꯝꯒꯤ ꯂꯥꯏꯐ ꯑꯦꯟ ꯄ꯭ꯔꯣꯄꯔꯇꯤꯁꯤ ꯀꯅꯥꯅ ꯉꯥꯛ ꯁꯦꯟꯗꯣꯏꯅꯣꯕ? ꯑꯩꯈꯣꯏ ꯍꯤꯡꯉꯤꯁꯤ ꯗꯥꯎꯗ ꯂꯣꯏ ꯍꯤꯡꯕ ꯇꯥꯔꯦꯕꯁꯦ꯫ ꯁꯤ ꯑꯩꯈꯣꯏ ꯏꯝꯄꯦꯛ TVꯒꯤ ꯁ꯭ꯇꯨꯗꯤꯑꯣꯗ ꯐꯝꯃꯤꯕ ꯑꯩꯈꯣꯏ ꯃꯔꯤ ꯑꯁꯤ ꯗꯥꯎꯗ ꯍꯤꯡꯕ, ꯑꯁ꯭ꯋꯥꯏ ꯌꯧꯔꯛꯀꯗꯧꯗꯨꯅ ꯈꯪꯗꯕ, ꯑꯁꯤ ꯌꯧꯔꯛꯀꯗꯧꯗꯨꯅ ꯈꯪꯗꯕꯒꯤ ꯐꯤꯕꯝ ꯑꯃ ꯂꯥꯛꯅꯔꯦꯕ꯫ ꯑꯗꯨꯒꯨꯝꯕ ꯃꯍꯤꯡꯁꯤꯗꯤ ꯒꯚꯔꯟꯃꯦꯟ ꯑꯃ ꯂꯩꯕꯒꯤ ꯃꯊꯧꯗꯨ ꯏꯇꯧ ꯇꯧꯔꯛꯇ꯭ꯔꯦꯕ꯫ ꯃꯊꯧꯒ ꯇꯧꯕꯤꯌꯨ ꯍꯥꯏꯕꯅꯦꯕ ꯑꯩꯈꯣꯏ ꯍꯥꯏꯗꯤ꯫ ꯑꯗꯒꯤ ꯑꯣꯖꯥ, ꯍꯧꯖꯤꯛ ꯁꯨꯃꯥꯏꯅ ꯃꯅꯤꯄꯨꯔꯗ ꯑꯍꯥꯟꯕꯗ ꯃꯩꯇꯩꯒ ꯀꯨꯀꯤꯒ ꯁꯨꯃꯥꯏꯅ ꯀꯣꯟꯐ꯭ꯂꯤꯛ ꯂꯩꯔꯦ, ꯑꯗꯨ ꯍꯧꯖꯤꯛꯅ ꯅꯥꯒꯥꯒ ꯀꯨꯀꯤꯒ ꯀꯣꯟꯐ꯭ꯂꯤꯛ ꯂꯩꯕꯁꯤꯗꯩꯁꯤꯗ ꯑꯩꯈꯣꯏꯅ ꯑꯗꯨꯝ ꯃꯄꯥꯟꯒꯤ ꯑꯗꯨꯝ ꯆꯦꯅꯦꯜ ꯈꯔ ꯌꯦꯡꯕꯗ ꯑꯗꯨꯝ ꯀꯨꯀꯤ ꯐꯨꯔꯨꯞꯀꯤ ꯃꯤꯑꯣꯏꯁꯤꯡꯅ ꯃꯣꯏꯅ ꯋꯥ ꯉꯥꯡꯕꯗ ꯁꯨꯃꯥꯏꯅ ꯍꯥꯏꯕꯁꯦ ꯑꯩꯈꯣꯏꯅ ꯊꯦꯡꯅꯖꯕ ꯍꯥꯏꯇꯥꯔꯦ꯫ ꯍꯧꯖꯤꯛ ꯀꯨꯀꯤ ꯐꯨꯔꯨꯞ ꯑꯅꯤ ꯀꯟꯅ ꯈꯠꯅꯔꯤꯕꯁꯤꯗꯩꯁꯤꯗ ꯊꯔꯗ ꯄꯥꯔꯇꯤ, ꯊꯔꯗ ꯐꯨꯔꯨꯞꯇꯨꯅ ꯑꯗꯨꯗꯩꯗ ꯁꯧꯒꯠꯄ ꯇꯧꯕꯤꯒꯅꯨ ꯍꯥꯏꯕꯒꯤ ꯑꯗꯨꯒꯨꯝꯕ ꯑꯃ ꯆꯠꯄ ꯍꯥꯏꯇꯥꯔꯦ꯫ ꯍꯧꯖꯤꯛ ꯀꯨꯀꯤꯒ ꯅꯥꯒꯥꯒ ꯈꯠꯅꯔꯤꯉꯩꯗ ꯃꯩꯇꯩꯅ ꯆꯥꯟꯁ ꯂꯧꯔꯒ ꯑꯃꯨꯛꯀ ꯇꯧꯔꯦ ꯍꯥꯏꯕꯒꯤ ꯑꯗꯨꯒꯨꯝꯕ ꯑꯦꯂꯤꯒꯦꯁꯟ ꯑꯃꯨꯛꯀ ꯃꯣꯏꯒꯤ ꯁꯥꯏꯠꯇꯒꯤ ꯅꯦꯔꯦꯇꯤꯞ ꯂꯥꯛꯄ꯫ ꯃꯁꯤ ꯑꯣꯖꯥ, ꯁ꯭ꯋꯥꯏꯗ ꯈꯠꯅꯕꯒꯤ ꯃꯔꯝꯁꯦ, ꯈꯠꯅꯕꯒꯤ ꯃꯔꯝꯁꯤ ꯔꯅꯥꯏ ꯑꯣꯏꯅ ꯅꯠꯇꯦꯕꯁꯦ꯫ ꯃꯣꯏꯅ ꯂꯩꯕꯥꯛ ꯊꯨꯒꯥꯏꯅꯕ ꯍꯣꯠꯅꯕꯅꯦꯕ꯫ ꯁꯤ ꯂꯩꯕꯥꯛ ꯀꯟꯕ ꯄꯥꯝꯕꯅꯦꯕ ꯑꯃꯅ꯫ ꯃꯣꯏꯅ ꯏꯟꯗꯤꯖꯤꯅꯁꯇ ꯑꯦꯇꯦꯛ ꯇꯧꯕꯅꯦꯕ꯫ ꯏꯟꯗꯤꯖꯤꯅꯁ ꯃꯌꯥꯝ ꯄꯨꯟꯖꯕꯅꯦꯕ꯫ ꯏꯟꯗꯤꯖꯤꯅꯁ ꯃꯌꯥꯝꯅ ꯏꯟꯗꯤꯖꯤꯅꯁ ꯀꯟꯅꯕ ꯍꯣꯠꯅꯖꯕꯅꯦꯕ꯫ ꯏꯟꯗꯤꯖꯤꯅꯁ ꯂꯣꯏ ꯈꯣꯠꯂꯦ꯫ ꯍꯧꯖꯤꯛ ꯃꯣꯏꯅ ꯍꯧꯖꯤꯛ ꯑꯦꯇꯦꯛ ꯇꯧꯔꯤꯀꯣ, ꯃꯩꯇꯩꯗ ꯀꯟꯅ ꯇꯧꯔꯦ, ꯃꯊꯪꯗ ꯅꯥꯒꯥ ꯇꯧꯔꯦ, ꯅꯦꯛꯁꯇ ꯄꯥꯡꯒꯟꯗ ꯇꯧꯔꯛꯀꯅꯤ꯫ ꯑꯗꯨꯒ ꯃꯊꯪꯗ ꯑꯃꯨꯛ ꯃꯣꯏꯒꯤ ꯅꯟ ꯃꯅꯤꯄꯨꯔꯤꯗ ꯑꯃꯨꯛ ꯇꯥꯟꯊꯣꯛꯑꯒ ꯃꯐꯝ ꯃꯐꯝ ꯁꯦꯡꯅ ꯀ꯭ꯂꯤꯌꯥꯔ ꯑꯣꯏ ꯇꯧꯔꯒ ꯃꯈꯣꯏꯗꯤ, ꯃꯈꯣꯏꯒꯤ ꯑꯣꯏꯅꯗꯤ ꯃꯣꯏꯅ ꯇꯧꯔꯤꯁꯦ ꯃꯣꯏꯗꯤ ꯃꯌꯦꯛ ꯁꯦꯡꯉꯦꯕ꯫ ꯍꯥꯏꯗꯤ ꯆꯨꯔꯆꯥꯟꯄꯨꯔꯗ ꯍꯧꯖꯤꯛ ꯍꯥꯟꯅ ꯅꯥꯒꯥ ꯇꯥꯟꯊꯣꯛꯑꯦ, ꯃꯣꯔꯦꯗꯒ ꯇꯥꯟꯊꯣꯔꯛꯑꯦꯗꯅ, ꯃꯩꯇꯩ ꯑꯃꯨꯛ ꯇꯥꯟꯊꯣꯔꯛꯑꯦꯗꯅ, ꯍꯧꯖꯤꯛ ꯅꯦꯛꯁꯇ ꯃꯩꯇꯩ ꯄꯥꯡꯒꯟ ꯇꯥꯟꯊꯣꯔꯛꯀꯅꯦꯕ꯫ ꯃꯊꯪꯗ ꯑꯃꯨꯛ ꯃꯌꯥꯡ ꯑꯃꯨꯛ ꯇꯥꯟꯊꯣꯔꯛꯀꯅꯦꯕ꯫ ꯑꯗꯨꯒ ꯃꯣꯏꯒꯤ ꯇꯁꯦꯡ ꯇꯁꯦꯡꯕ ꯂꯝ ꯑꯃ ꯑꯣꯏꯅ ꯍꯣꯠꯅꯔꯛꯄꯅꯦꯕ꯫ ꯑꯗꯨ ꯀꯩꯅꯣ ꯍꯥꯏ, ꯃꯣꯏꯅ ꯃꯨꯟꯒꯦ ꯍꯥꯏꯕꯅꯦꯕ, ꯃꯨꯜꯂ ꯂꯧꯒꯦ ꯍꯥꯏꯕꯅꯦꯕ꯫ ꯃꯨꯜꯂ ꯂꯧꯒꯦ ꯍꯥꯏꯕꯁꯤꯗꯤ ꯑꯩꯅ ꯃꯤꯒꯤ ꯂꯝ ꯑꯃ ꯂꯧꯒꯦ ꯍꯥꯏꯕꯗ ꯑꯩꯒꯤ ꯃꯔꯝ ꯁꯣꯏ ꯂꯩꯇꯗꯤ ꯃꯨꯜꯂ ꯂꯧꯕ ꯇꯥꯕ ꯅꯠꯇ꯭ꯔꯣ? ꯑꯩꯅ ꯃꯤꯒꯤ ꯊꯕꯛ ꯁꯨꯗꯅ, ꯑꯩꯅ ꯃꯔꯝ ꯁꯨꯛꯆꯥ ꯆꯥꯗꯅ ꯁꯦꯟ ꯊꯨꯝ ꯄꯥꯏꯅꯤꯡꯉꯗꯤ ꯍꯨꯔꯥꯟꯕ ꯂꯥꯛꯄꯁꯤꯗꯤ ꯑꯗꯨꯒꯤ ꯔꯣꯕꯔꯤ ꯅꯠꯇ꯭ꯔꯒ ꯊꯤꯞꯁꯤꯅꯦ ꯃꯣꯏꯒꯤ ꯀꯟꯁꯦꯞꯁꯦ꯫ ꯃꯗꯨꯒꯤ ꯀꯩꯅꯣꯗꯨꯗꯅꯦ ꯃꯣꯏꯅ ꯍꯧꯔꯛꯏꯁꯦ꯫ ꯂꯥꯛꯄ ꯐꯣꯏꯒꯦ ꯍꯥꯏꯕꯅꯦꯕ꯫ ꯃꯔꯝꯗꯤ ꯃꯣꯏ ꯏꯇꯤꯍꯥꯁ ꯑꯝꯇ ꯂꯩꯇꯦꯕ꯫ ꯃꯅꯤꯄꯨꯔꯗ ꯈꯨꯟꯗꯥ ꯂꯩꯇꯥꯅꯕ ꯃꯣꯏꯒꯤ ꯑꯝꯇ ꯄ꯭ꯔꯣꯄꯔ ꯗꯣꯀꯨꯃꯦꯟ ꯄꯨꯊꯣꯛ ꯀꯣꯔꯠ ꯂꯩꯅ, ꯃꯌꯥꯝ ꯂꯩꯅ꯫ ꯐꯖꯕ ꯃꯐꯝ ꯃꯣꯏ ꯀꯔꯤ ꯂꯩꯒꯦꯕ? ꯆꯩꯊꯥꯔꯣꯡ ꯀꯨꯝꯕꯥꯕꯗ ꯃꯣꯏ ꯀꯔꯤ ꯌꯥꯎꯔꯤꯒꯦ? ꯃꯣꯏꯒꯤ ꯀꯗꯥꯏꯗ ꯂꯩꯒꯦ? ꯀꯔꯤꯝꯇ ꯂꯩꯇꯦ꯫ ꯀꯜꯆꯔꯗ ꯀꯔꯤ ꯌꯥꯎꯔꯤꯒꯦ? ꯐꯣꯛꯂꯣꯔꯗ ꯀꯔꯤ ꯂꯩꯔꯤꯒꯦ? ꯃꯣꯏꯒꯤ ꯀꯔꯤꯝꯇ ꯂꯩꯇꯕ ꯃꯤꯁꯤꯡꯗꯨꯅ ꯃꯣꯏꯅ ꯂꯝꯗꯤ ꯄꯥꯝꯃꯦꯕ ꯃꯅꯤꯄꯨꯔꯗ꯫ ꯂꯝ ꯄꯥꯝꯕ ꯂꯝꯁꯨ ꯃꯆꯦꯠ ꯈꯤꯇꯪꯒ ꯅꯠꯇꯦꯀꯣ, ꯃꯄꯥꯛ ꯑꯃ, ꯃꯅꯤꯄꯨꯔ ꯇꯪꯈꯥꯏ ꯑꯃ ꯂꯧꯒꯦ ꯍꯥꯏꯕꯅꯤ꯫ ꯃꯅꯤꯄꯨꯔ ꯇꯪꯈꯥꯏ ꯑꯃ ꯂꯧꯒꯦ ꯍꯥꯏꯕꯅꯦꯕ ꯃꯣꯏꯅ ꯍꯥꯏꯁꯦ꯫ ꯀꯨꯏꯔꯦ ꯃꯣꯏꯅ ꯍꯥꯏꯔꯛꯏꯁꯦ꯫ ꯃꯅꯤꯄꯨꯔ ꯇꯪꯈꯥꯏ ꯑꯃꯁꯤ ꯂꯧꯒꯦ ꯍꯥꯏꯔꯛꯏꯁꯦ ꯀꯨꯏꯔꯦꯕ꯫ ꯆꯤꯡꯒꯤ ꯂꯝꯁꯦ ꯑꯍꯥꯟꯕꯗꯗꯤ, ꯆꯤꯡꯒꯤ ꯂꯝꯁꯦ ꯑꯩꯈꯣꯏꯅ ꯉꯜꯂꯤꯉꯩ ꯃꯇꯝꯗꯗꯤ ꯅꯥꯒꯥꯅ ꯑꯗꯨꯝ ꯉꯥꯛ ꯁꯦꯜꯂꯒ ꯂꯥꯛꯆꯕꯅꯤ꯫ ꯇꯝꯄꯥꯛꯀꯤ ꯃꯤꯁꯤꯡꯅ ꯃꯔꯨ ꯑꯣꯏꯅ ꯇꯝꯄꯥꯛꯁꯦ ꯉꯥꯛꯑꯒ, ꯇꯧꯕꯗꯤ ꯃꯅꯤꯄꯨꯔ ꯑꯄꯨꯟꯕꯗꯤ ꯑꯣꯏꯕ꯫ "ꯑꯦ, ꯅꯣꯏꯅ ꯈꯔ ꯍꯦꯟꯅ ꯉꯥꯛꯄꯨ, ꯑꯗꯥꯏꯗꯨꯅ ꯈꯔ ꯍꯦꯟꯅ ꯌꯦꯡꯁꯤꯜꯂꯨ, ꯁꯣꯝꯅ ꯑꯩꯈꯣꯏꯅ ꯈꯔ ꯍꯦꯟꯅ ꯌꯦꯡꯁꯤꯟꯅꯒꯦ" ꯍꯥꯏꯔꯒ ꯃꯥ ꯌꯥꯝ ꯏꯟ ꯒꯨꯗ ꯐꯦꯠꯇ ꯂꯩꯅꯕꯅꯦ ꯃꯅꯤꯄꯨꯔ ꯃꯄꯨꯝ ꯑꯣꯏꯅ꯫ ꯑꯗꯨ ꯃꯣꯏꯅ ꯍꯧꯖꯤꯛ ꯂꯧꯒꯦ ꯆꯤꯡꯒꯤ ꯂꯝꯁꯦ ꯂꯣꯏꯅꯃꯛ ꯑꯌꯥꯝꯕ ꯁꯔꯨꯛꯁꯦ ꯃꯣꯏꯅ ꯂꯣꯏ ꯈꯣꯞꯆꯤꯜꯂꯒ ꯃꯅꯤꯄꯨꯔ ꯇꯪꯈꯥꯏ ꯑꯃ ꯍꯦꯜꯂꯦ ꯃꯣꯏ ꯂꯧꯒꯦ ꯍꯥꯏ ꯃꯌꯥꯝꯁꯦ꯫ ꯃꯌꯥꯝꯁꯨ ꯃꯣꯏꯅ ꯊꯥꯒꯠꯄ ꯃꯦꯞ, ꯃꯣꯏ ꯄ꯭ꯔꯄꯣꯁ ꯃꯦꯞ, ꯃꯣꯏ ꯀꯨꯀꯤ ꯂꯦꯟꯒꯤ ꯊꯥꯏꯗꯨ ꯎꯕꯤꯔꯝꯒꯅꯦꯕ꯫ ꯑꯗꯨꯗꯨꯅ ꯉꯁꯥꯏꯒꯤ ꯃꯁꯤꯗ ꯃꯤꯆꯪ ꯆꯪꯅꯕ, ꯅꯥꯒꯥꯒ ꯃꯩꯇꯩꯒ ꯃꯤꯆꯪ ꯆꯪꯕ ꯆꯪꯗꯕꯗꯤ ꯑꯆꯨꯝꯕꯒ ꯑꯔꯥꯟꯕꯒ ꯇꯧꯕꯅꯤ꯫ ꯑꯔꯥꯟꯕꯅ ꯅꯥꯀꯜ ꯑꯃꯅꯤ, ꯑꯆꯨꯝꯕꯅ ꯅꯥꯀꯜ ꯑꯃꯅꯦꯕ꯫ ꯁꯤꯗ ꯃꯣꯏꯅ ꯅꯥꯀꯟ ꯅꯥꯀꯟ ꯁꯨꯝ ꯋꯥꯔꯤ ꯁꯥꯖꯤꯟꯕꯅꯦꯕ꯫ ꯑꯗꯨꯒ ꯃꯣꯏꯅ ꯉꯁꯤ ꯇꯧꯔꯛꯏꯕ ꯑꯦꯇꯦꯛ ꯃꯌꯥꯝꯁꯦ, ꯃꯈꯣꯏꯒꯤ ꯐꯥꯈꯤꯕ ꯃꯤ 14ꯁꯦ, ꯀꯨꯀꯤꯒꯤ ꯍꯧꯖꯤꯛ ꯅꯥꯒꯥꯅ ꯐꯥ ꯂꯩꯕ 14ꯁꯦ, ꯃꯣꯏ ꯍꯥꯏ ꯍꯥꯠꯇꯣꯛꯄꯤꯔꯛꯑꯣ ꯍꯥꯏꯕꯅꯦ꯫ ꯃꯣꯏ ꯍꯥꯏ ꯑꯥꯔꯊꯁꯦ, "ꯍꯥꯠꯄꯤꯔꯛꯑꯣ, ꯃꯗꯨ ꯍꯥꯠꯇꯣꯛꯄꯤꯔꯛꯑꯣ, ꯍꯥꯠꯇꯣꯛꯑꯒ ꯑꯩꯈꯣꯏ ꯏꯔꯥꯡ ꯑꯃꯨꯛ ꯃꯈꯥ ꯇꯥꯅ ꯁꯥꯒꯠꯆꯒꯦ" ꯍꯥꯏꯕꯅꯦꯕ꯫ ꯃꯔꯝꯗꯤ ꯁꯨꯝ ꯄꯤꯁ ꯃꯤꯁꯟꯒ ꯃꯌꯥꯝ ꯆꯠꯅꯗꯅ ꯁꯨꯝ ꯁꯥꯟꯇꯤ ꯂꯩꯔꯛꯄꯒꯤ ꯐꯤꯕꯝ ꯂꯥꯛꯑꯦ꯫ ꯑꯗꯨꯗꯤ ꯃꯣꯏꯗꯣ ꯑꯃꯨꯛ ꯍꯥꯠꯇꯣꯔꯒꯗꯤ ꯃꯣꯏ 14ꯗꯨꯒꯤ ꯇꯣꯉꯥꯟ ꯇꯣꯉꯥꯟꯕ ꯈꯨꯟ, ꯃꯣꯏ 14ꯗꯨꯒꯤ ꯃꯔꯤ ꯃꯇꯥ ꯃꯌꯥꯝꯗꯣ ꯑꯃꯨꯛ ꯁꯥꯎꯔꯗꯤ ꯏꯔꯥꯡ ꯁꯨꯝ ꯁꯥꯟꯅꯅꯕꯅꯦꯕ꯫ ꯁꯤꯒꯤ ꯐꯤꯕꯝꯁꯤ ꯂꯩꯇꯥꯔꯗꯤ ꯃꯌꯦꯛꯀꯤꯗꯤ ꯃꯣꯏꯅ ꯑꯁꯦꯡꯕ ꯁꯥꯟꯇꯤ ꯄꯥꯝꯕ, ꯄꯨꯟꯅ ꯍꯤꯡꯃꯤꯟꯅꯕ ꯄꯥꯝ ꯇꯥꯔꯒꯗꯤ ꯃꯈꯣꯏꯅ ꯃꯌꯥꯝꯁꯦ ꯐꯤꯂꯔ ꯊꯥꯗꯅ, ꯙꯔꯃꯒꯤ ꯂꯨꯆꯤꯡꯕ, ꯔꯤꯂꯤꯖꯤꯌꯁ ꯂꯤꯗꯔꯁꯤꯡ ꯊꯥꯗꯅ ꯈꯣꯠꯇꯅ, ꯑꯗꯒꯤ MLAꯒꯤ ꯈꯨꯠꯊꯥꯡꯗ, ꯑꯗꯒꯤ ꯇꯣꯉꯥꯟ ꯇꯣꯉꯥꯟꯕ ꯃꯤꯁꯤꯡꯁꯦ ꯊꯥꯔꯒ ꯌꯥꯁꯤꯟꯅꯅꯕ ꯈꯣꯠꯅꯅꯕ ꯇꯧꯔꯒ, ꯑꯗꯒꯤ ꯅꯥꯒꯥꯒꯤ ꯃꯤꯑꯣꯏ ꯐꯪꯗꯅ ꯂꯩꯔꯤꯕ ꯇꯔꯨꯛꯁꯨ ꯃꯣꯏꯁꯨ ꯊꯥꯗꯣꯛꯂꯝꯒꯅꯤ꯫ ꯊꯥꯗꯣꯛꯑꯝꯒꯅꯤ꯫ ꯑꯗꯨ ꯍꯧꯖꯤꯛꯇꯤ ꯅꯥꯒꯥꯒꯤꯗꯤ ꯃꯣꯏꯗꯤ ꯌꯥꯝ ꯊꯨꯅ ꯊꯕꯛ ꯃꯣꯏꯒꯤ ꯃꯆꯠꯇꯣ ꯇꯧꯔꯝꯃꯅꯤ꯫ ꯃꯣꯏ ꯃꯆꯠ ꯑꯃ ꯂꯩꯀꯣ, ꯃꯣꯏ ꯃꯆꯠ ꯃꯤ ꯐꯪꯍꯟꯗꯕ꯫ ꯃꯤ ꯐꯪꯍꯟꯗꯕꯁꯦ, ꯃꯤ ꯐꯪꯍꯟꯗꯕ ꯍꯥꯏꯁꯤ ꯀꯨꯏꯔꯦ꯫ ꯅꯥꯒꯥꯒꯤꯗꯤ ꯃꯤ ꯇꯔꯨꯛ ꯈꯛꯇ ꯉꯥꯏꯔꯤꯑꯕ ꯍꯧꯖꯤꯛꯐꯥꯎꯗ꯫ ꯑꯃꯔꯣꯝꯗ ꯍꯥꯏꯗꯤ ꯃꯩꯇꯩꯒꯤꯗꯤ ꯃꯤ 34, ꯁꯕꯖꯦꯛ ꯇꯨ ꯀꯔꯦꯛꯁꯟ, ꯃꯤ 34ꯁꯦ ꯐꯪꯍꯟꯈꯤꯗ꯭ꯔꯕꯅꯦꯕ, ꯊꯤ ꯐꯪꯍꯟꯈꯤꯗ꯭ꯔꯕꯅꯦꯕ꯫ ꯁꯤ ꯃꯣꯏ ꯃꯆꯠꯅꯦꯕ, ꯃꯣꯏ ꯍꯩꯅꯕꯤꯅꯦꯕ꯫ ꯂꯩꯁꯥꯕꯤ ꯃꯆꯥ ꯍꯥꯠꯂꯤꯕꯅꯤ, ꯑꯗꯨ ꯇꯧꯔꯤꯕꯅꯤ꯫ ꯖꯤꯔꯤꯕꯥꯝꯒꯤ ꯆꯧꯀ꯭ꯔꯥꯇꯤꯌꯔꯒꯤꯁꯨ ꯂꯥꯏꯕꯛ ꯐꯗꯅ ꯐꯪꯕꯅꯦ꯫ ꯑꯩꯈꯣꯏꯒꯤ ꯑꯉꯥꯡ ꯑꯗꯨ ꯃꯣꯏ ꯇꯔꯨꯛ ꯁꯤꯕꯗꯣ, ꯍꯥꯏꯗꯤ ꯏꯁꯤꯡꯗ ꯇꯥꯎꯊꯕꯗ ꯃꯌꯦꯛꯀꯤꯗꯤ ꯐꯪꯐꯝ ꯊꯣꯛꯇ꯭ꯔꯕꯅꯦꯕ ꯑꯗꯣ꯫ ꯃꯁꯥꯗꯣ ꯐꯪꯐꯝ ꯐꯪꯐꯝ ꯊꯣꯛꯇꯦ, ꯏꯁꯤꯡꯗ ꯐꯪꯗ꯭ꯔꯕ ꯊꯥꯗꯈ꯭ꯔꯕꯅꯦꯕ꯫ ꯑꯗꯨꯕꯨ ꯌꯥꯝ ꯍꯩꯅ ꯆꯦꯛꯁꯤꯟ ꯊꯧꯔꯥꯡ ꯂꯧꯗꯨꯅ ꯃꯌꯥꯝꯅ ꯃꯤꯀꯨꯞ ꯅꯥꯍꯨꯝ ꯁꯤꯡꯅ ꯁꯦꯟꯅꯍꯧꯕꯒꯤ ꯐꯪꯍꯧꯕ ꯈꯤꯇꯪꯒ ꯅꯥꯟꯊꯈ꯭ꯔꯗꯤ ꯃꯤꯗꯨꯁꯨ ꯐꯪꯉꯔꯣꯏꯗꯕꯅꯦꯕ꯫ ꯃꯣꯏꯗꯤ ꯃꯤ ꯐꯪꯍꯟꯗꯕꯒꯤ ꯍꯩꯌꯦꯕ, ꯁꯨꯡꯐꯪ ꯐꯪꯉꯣꯏ꯫ ꯅꯥꯒꯥꯒꯤ ꯃꯤ ꯇꯔꯨꯛꯁꯤꯃ ꯁꯨꯡꯐꯪ ꯐꯪꯉꯔꯣꯏ꯫ ꯁꯤꯃ ꯑꯩꯈꯣꯏ ꯒꯥꯔꯦꯟꯇꯤ ꯇꯧꯕ ꯌꯥꯏꯑꯕ꯫ ꯍꯧꯖꯤꯛꯐꯥꯎ ꯐꯪꯗ꯭ꯔꯤꯁꯦ, ꯐꯪꯉꯒꯁꯨ ꯐꯤꯕꯝ ꯆꯥꯔꯝꯃꯔꯣꯏ ꯃꯤꯒꯤ ꯍꯛꯆꯥꯡꯁꯤꯡꯗꯣ꯫ ꯐꯤꯕꯝ ꯁꯨꯀꯥ ꯆꯥꯗꯕ ꯑꯃ, ꯑꯅꯤꯁꯤꯗꯅꯦꯕ, ꯑꯅꯤꯗꯨꯗꯅꯦ ꯃꯣꯏ ꯄꯨꯊꯣꯛ ꯉꯝꯗ꯭ꯔꯤꯁꯦ꯫ ꯌꯥꯝ ꯁꯦꯡꯕ ꯀ꯭ꯂꯤꯌꯥꯔꯅꯦꯕ ꯁꯦ꯫ ꯑꯗꯨꯅꯅꯦ ꯒꯣꯔꯃꯦꯟꯅꯁꯨ ꯑꯗꯨꯝ ꯄꯨꯊꯣꯛꯄ ꯉꯝꯃꯔꯣꯏ ꯁꯤꯁꯦ꯫ ꯑꯗꯨꯗꯨꯅ ꯃꯣꯏꯅ ꯑꯗꯨ ꯑꯣꯏꯇꯥꯔꯒꯗꯤ ꯃꯣꯏꯒꯤ ꯃꯤ 14ꯁꯦ 14 ꯂꯩꯔꯤꯕ ꯀꯨꯀꯤ 14 ꯅꯥꯒꯥꯒꯤ ꯃꯈꯨꯠꯇ ꯂꯩꯁꯦ ꯍꯤꯡꯅꯅꯕ ꯀꯟꯅꯅꯕ ꯍꯣꯠꯅꯕꯗ ꯃꯣꯏꯅ ꯌꯥꯝꯅ ꯅꯣꯟꯖꯗꯅ, ꯍꯥꯏꯖꯗꯅ, ꯃꯤꯅꯨꯡꯁꯤ, ꯃꯤꯒꯤ ꯃꯤꯅꯨꯡꯁꯤ ꯂꯧꯗꯅ, ꯁꯣꯏꯈ꯭ꯔꯦ, ꯑꯩꯈꯣꯏ ꯂꯥꯟꯈ꯭ꯔꯦꯒ ꯍꯥꯏꯔ ꯇꯧꯒꯗꯕꯗꯣ ꯅꯠꯇꯕꯤ ꯇꯧꯔꯤꯁꯦ꯫ ꯃꯣꯏꯅ ꯇꯧꯔꯤꯁꯦ ꯃꯤ 14ꯗꯣ ꯃꯁꯤꯗ ꯅꯥꯒꯥ ꯃꯌꯥꯝ ꯁꯥꯎꯔꯒ ꯅꯠꯇ꯭ꯔꯒ ꯀꯩꯒꯨꯝꯕ ꯐꯠꯇ ꯅꯨꯡꯗ ꯊꯣꯛꯅꯕ, ꯅꯥꯒꯥꯁꯤꯡꯗ ꯐꯠꯇꯕ, ꯍꯥꯏꯗꯤ ꯍꯥꯠꯄ ꯇꯨꯞꯄꯒ ꯇꯧꯔꯛꯅꯕꯅꯦꯕ꯫ ꯃꯗꯨ ꯀꯩꯅꯣ? ꯃꯣꯏꯗꯤ ꯃꯤꯁꯟꯅꯦꯕ꯫ ꯃꯣꯏꯗꯤ ꯃꯤ ꯌꯥꯝ ꯁꯤꯍꯟꯕ, ꯃꯣꯏꯁꯨ ꯁꯤꯍꯟꯕ, ꯃꯤꯁꯨ ꯍꯥꯠꯄꯅꯦꯕ ꯃꯣꯏ ꯇꯧꯔꯤꯁꯦ꯫ ꯀꯩꯒꯤꯅꯣ ꯑꯃꯨꯛꯀ ꯍꯦꯟꯅ ꯍꯥꯏꯀꯥꯟꯗ ꯏꯔꯥꯡ ꯁꯥꯒꯠꯄ ꯏꯔꯥꯡ ꯁꯥꯒꯠꯄꯗꯨꯅꯦ ꯃꯣꯏ ꯃꯊꯧꯁꯦ꯫ ꯑꯗꯨꯅ ꯃꯅꯤꯄꯨꯔ ꯊꯨꯒꯥꯏꯕꯁꯦ ꯃꯣꯏꯗꯤ ꯃꯅꯥꯠꯅꯤꯅ ꯑꯗꯨꯝ ꯃꯈꯟ ꯃꯈꯟ ꯃꯈꯟꯒꯤ ꯏꯔꯥꯡ ꯁꯨꯝ ꯇꯧꯔꯛꯀꯅꯦꯕ꯫ ꯑꯗꯨꯅ ꯑꯩꯈꯣꯏꯅ ꯍꯥꯏꯖꯩꯁꯦ ꯃꯅꯤꯄꯨꯔ ꯒꯣꯔꯃꯦꯟꯗ, ꯊꯦꯝꯕꯗ ꯌꯥꯔꯔꯣꯏ, ꯑꯣꯏꯔꯔꯣꯏ, ꯇꯧꯕ ꯌꯥꯕ ꯇꯧꯔꯦ, ꯌꯦꯡꯕ ꯌꯥꯕ ꯌꯦꯡꯉꯦ, ꯌꯥꯗ꯭ꯔꯕꯅꯤꯅ ꯌꯥꯗꯕꯒꯤ ꯃꯆꯠꯇꯣ ꯒꯣꯔꯃꯦꯟꯅ ꯇꯧꯐꯝ ꯊꯣꯛꯄꯗꯣ, ꯒꯣꯔꯃꯦꯟꯅ ꯇꯧꯐꯝ ꯊꯣꯛꯄꯗꯣ ꯑꯗꯨꯗꯪꯗꯤ ꯇꯧꯕꯤꯔꯣ, ꯅꯠꯇ꯭ꯔꯒꯗꯤ ꯃꯇꯝ ꯃꯥꯡꯈ꯭ꯔꯅꯤ꯫ ꯃꯇꯝ ꯂꯣꯏꯊꯣꯛꯈ꯭ꯔꯀꯥꯟꯗ ꯍꯌꯦꯡ ꯅꯪꯍꯧꯗ꯭ꯔꯀꯥꯟꯗ ꯃꯇꯝꯗꯣ ꯄꯥꯝꯃꯨꯔꯛꯀꯅꯤ ꯍꯥꯏꯕ ꯋꯥꯐꯝꯁꯤꯅꯦ ꯑꯩꯈꯣꯏꯅ ꯊꯝꯖꯅꯤꯡꯉꯤꯁꯦ꯫ Thank you, ꯑꯣꯖꯥ꯫ ꯃꯊꯪ ꯑꯁꯤ ꯑꯩꯍꯥꯛ ꯑꯣꯖꯥ ꯈꯦꯇ꯭ꯔꯤꯃꯌꯨꯝ ꯁꯟꯖꯣꯏ ꯂꯥꯛꯆꯒꯦ꯫ ꯑꯣꯖꯥ, ꯍꯧꯖꯤꯛ ꯅꯦꯁꯅꯦꯜ ꯍꯥꯏꯋꯦꯁꯤꯗꯤ ꯃꯁꯤ ꯏꯚꯟ ꯁꯨꯄ꯭ꯔꯤꯝ ꯀꯣꯔꯠꯀꯤ ꯔꯨꯂꯤꯡꯅ ꯐꯥꯎꯕ ꯃꯁꯤꯗ ꯑꯄꯟꯕ ꯑꯊꯤꯡꯕ ꯕ꯭ꯂꯣꯀꯦꯠ ꯃꯁꯤ ꯊꯝꯕ ꯁꯨꯡꯌꯥ ꯌꯥꯔꯣꯏ꯫ ꯃꯁꯤꯗ ꯍ꯭ꯌꯨꯃꯦꯅꯤꯇꯦꯔꯤꯌꯟ ꯒ꯭ꯔꯥꯎꯟꯗ ꯆꯠꯀꯗꯧꯔꯤꯕ, ꯍꯧꯖꯤꯛ ꯄꯣꯠ ꯄꯨꯊꯣꯛ ꯄꯨꯁꯤꯟ ꯇꯧꯒꯗꯧꯔꯤꯕ, ꯑꯗꯨꯅ ꯃꯁꯤꯗꯩꯁꯤ ꯀꯩꯝꯇ ꯑꯊꯤꯡꯕ ꯊꯝꯕ ꯌꯥꯔꯣꯏ ꯍꯥꯏꯕꯅꯤ꯫ ꯑꯗꯨꯕꯨ ꯑꯩꯈꯣꯏꯒꯤ ꯅꯦꯁꯅꯦꯜ ꯍꯥꯏꯋꯦꯁꯤꯗꯤ ꯑꯦꯕ꯭ꯔꯤ ꯇꯥꯏꯝ ꯍꯟꯗꯛꯀꯤꯁꯤ ꯈꯛꯇꯪ ꯅꯠꯇꯕꯤꯗ ꯃꯃꯥꯡ ꯃꯃꯥꯡꯉꯩꯗꯒꯤ ꯑꯗꯨꯝ ꯑꯦꯅꯤ ꯚꯦꯁꯇꯦꯗ ꯒ꯭ꯔꯨꯞꯅ ꯃꯣꯏꯒꯤ ꯑꯦꯅꯤ ꯄꯣꯂꯤꯁꯤ ꯑꯣꯔ ꯑꯦꯅꯤ ꯗꯤꯃꯥꯟ ꯇꯧꯕ ꯃꯇꯝꯗ ꯕ꯭ꯂꯣꯀꯦꯠ, ꯀꯥꯎꯟꯇꯔ ꯕ꯭ꯂꯣꯀꯦꯠꯁꯦ ꯍꯟꯖꯟ ꯍꯟꯖꯟ ꯑꯗꯨꯝ ꯇꯧꯗꯨꯅ ꯂꯥꯛꯂꯤ꯫ ꯍꯟꯗꯛꯀꯤꯁꯤꯗꯩꯁꯤꯗꯤ it's ꯆꯌꯣꯜ 2 ꯍꯦꯜꯂꯛꯂꯦ ꯍꯥꯏꯕꯁꯦ ꯍꯥꯏꯖꯕ ꯇꯥꯔꯦ ꯑꯣꯖꯥ꯫ ꯑꯗꯨꯒ ꯒꯥꯔꯤ ꯃꯌꯥꯝ ꯄꯟꯗꯨꯅ ꯂꯩꯕꯁꯦ ꯑꯩꯈꯣꯏꯅ ꯑꯗꯨꯝ ꯄꯥꯎꯗ ꯊꯦꯡꯅꯕꯗ ꯌꯥꯝ ꯅꯨꯡꯉꯥꯏꯖꯗꯦ꯫ ꯗ꯭ꯔꯥꯏꯚꯔꯁꯤꯡꯁꯨ ꯌꯥꯝ ꯋꯥꯏ꯫ ꯃꯗꯨꯒꯤ ꯃꯊꯛꯇ ꯉꯁꯤꯗꯤ ꯁꯨꯃꯥꯏꯅ ꯃꯤꯁꯤ ꯃꯤꯅꯥ ꯊꯣꯛꯂꯦ꯫ ꯑꯣꯖꯥ, ꯑꯣꯖꯥꯒꯤ ꯃꯣꯠ ꯈꯔ ꯊꯝꯕꯤꯌꯨ꯫ ꯑꯩ ꯃꯁꯤꯒꯤ ꯃꯇꯥꯡ, ꯍꯥꯏꯗꯤ ꯕ꯭ꯂꯣꯀꯦꯠꯀꯤ ꯃꯇꯥꯡ, ꯕꯟꯒꯤ ꯃꯇꯥꯡꯁꯦ ꯑꯩ ꯍꯥꯟꯅꯁꯨ ꯉꯁꯤꯗꯒꯤ ꯍꯞꯇꯥ ꯑꯃꯒꯤ ꯃꯃꯥꯡꯗꯁꯨ ꯑꯩꯅ ꯑꯃꯨꯛ ꯍꯥꯏꯖꯈ꯭ꯔꯕꯅꯤ꯫ ꯂꯝꯕꯤ ꯄꯔꯤꯡꯁꯤꯡꯁꯤꯗ, ꯍꯥꯏꯗꯤ ꯏꯝꯐꯥꯜ ꯗꯤꯃꯥꯄꯨꯔ ꯂꯝꯕꯤꯕꯨ ꯑꯣꯏꯔꯣ, ꯏꯝꯐꯥꯜ ꯖꯤꯔꯤꯕꯥꯝ ꯂꯝꯕꯤꯕꯨ ꯑꯣꯏꯔꯣ, ꯅꯠꯇ꯭ꯔꯒꯅ ꯏꯝꯐꯥꯜ ꯎꯈ꯭ꯔꯨꯜ ꯂꯝꯕꯤꯕꯨ ꯑꯣꯏꯔꯣ, ꯑꯦꯅꯤ ꯅꯦꯁꯅꯦꯜ ꯍꯥꯏꯋꯦ ꯈꯨꯗꯤꯡꯃꯛꯀꯣ, ꯃꯅꯤꯄꯨꯔꯗ ꯈꯨꯟꯗꯥꯕꯤꯔꯤ ꯃꯤꯅꯔꯤꯕ ꯑꯩꯈꯣꯏ ꯖꯥꯇꯤ ꯀꯅꯥꯒꯨꯝꯕ ꯑꯝꯇꯅ ꯀꯔꯤꯒꯨꯝꯕ ꯄꯥꯟꯗꯝ ꯑꯃ ꯐꯪꯅꯕ ꯍꯣꯠꯅꯕꯗ ꯃꯁꯤꯗ ꯕꯟ ꯅꯠꯇ꯭ꯔꯒ ꯕ꯭ꯂꯣꯀꯦꯠ ꯇꯧꯕꯤꯒꯅꯨ ꯍꯥꯏꯕꯁꯤ ꯑꯩ ꯑꯗꯨꯝ ꯍꯥꯏꯖ ꯂꯥꯛꯆꯕꯅꯤ꯫ ꯀꯩꯒꯤꯅꯣ ꯍꯥꯏꯕꯗ ꯃꯁꯤꯗ ꯒꯥꯔꯤ ꯗ꯭ꯔꯥꯏꯚꯔꯁꯤꯡꯁꯤꯅ ꯄꯨꯁꯜꯂꯛꯏꯕ ꯄꯣꯠꯁꯛ ꯅꯣꯡꯃꯒꯤ ꯆꯪꯗ ꯌꯥꯗ꯭ꯔꯕ ꯃꯤꯑꯣꯏꯕꯒꯤ ꯄꯨꯟꯁꯤꯗ ꯍꯤꯡꯅꯕ ꯆꯥꯅꯕ ꯆꯤꯟꯖꯥꯛ, ꯁꯦꯠꯅ ꯆꯥꯅꯕ ꯐꯤꯖꯣꯜꯕꯨ ꯑꯣꯏꯔꯣ, ꯃꯤꯑꯣꯏꯕꯒꯤ ꯍꯤꯡꯅꯕ ꯍꯣꯠꯅꯕꯗ ꯑꯩꯈꯣꯏꯒꯤ ꯑꯅꯥ ꯑꯌꯦꯛꯇ ꯁꯤꯖꯤꯟꯅꯔꯕ ꯑꯩꯈꯣꯏꯒꯤ ꯍꯤꯗꯥꯛ ꯂꯥꯡꯊꯛꯅꯆꯤꯡꯕ ꯄꯣꯠ ꯈꯨꯗꯤꯡꯃꯛ ꯉꯁꯤ ꯅꯣꯡꯃꯩ ꯀꯥꯞꯄꯤꯕ ꯃꯤ ꯃꯁꯥꯃꯛꯅꯁꯨ ꯍꯥꯏꯔꯤꯕ ꯄꯣꯠꯁꯛꯁꯤꯡꯁꯦ ꯁꯤꯖꯤꯟꯅꯒꯗꯧꯔꯤꯕꯅꯤ꯫ ꯃꯥ ꯃꯁꯥ ꯈꯛꯇ ꯅꯠꯇꯦ, ꯃꯥꯒꯤ ꯍꯣꯜ ꯐꯨꯔꯨꯞꯇꯨꯃꯁꯨ ꯁꯤꯖꯤꯟꯅꯒꯗꯣꯏꯅꯤ꯫ ꯑꯗꯨꯅ ꯗꯥꯏꯚꯔ ꯍꯥꯏꯕ ꯗꯥꯏꯚꯔ ꯑꯩꯈꯣꯏꯁꯦ ꯅꯣꯔꯃꯦꯜꯅꯦꯕ꯫ ꯑꯩꯈꯣꯏ ꯃꯤꯇꯩꯒꯤ ꯃꯤꯆꯪꯁꯨ ꯅꯠꯇꯦ, ꯅꯥꯒꯥꯒꯤ ꯃꯤꯆꯪꯁꯨ ꯅꯠꯇꯦ, ꯀꯨꯀꯤꯒꯤ ꯃꯤꯆꯪꯁꯨ ꯅꯠꯇꯦ꯫ ꯗꯥꯏꯚꯔ ꯍꯥꯏꯕ ꯗꯥꯏꯚꯔ ꯐꯨꯔꯨꯞꯁꯦ, ꯗꯥꯏꯚꯔ ꯍꯥꯏꯕ ꯑꯩꯈꯣꯏ ꯖꯥꯇꯤꯁꯦ, ꯁꯤꯟꯐꯝ ꯑꯁꯤꯕꯨ ꯇꯧꯕꯤꯔꯤꯕ ꯑꯩꯈꯣꯏꯁꯦ, ꯑꯩꯈꯣꯏ ꯅꯣꯔꯃꯦꯜꯅꯦꯕ꯫ ꯀꯩꯒꯤꯅꯣ ꯍꯥꯏꯗꯅꯦꯀꯣ, ꯑꯩ ꯀꯩꯅꯣꯝꯇ ꯍꯥꯏꯖꯒꯦ꯫ ꯉꯁꯤꯃꯛ ꯑꯩꯈꯣꯏꯒꯤ ꯀꯥꯡꯄꯣꯛꯄꯤꯗ ꯆꯪꯕ ꯌꯥꯗꯗꯅ, ꯀꯥꯡꯄꯣꯛꯄꯤꯒꯤꯗꯃꯛꯇ ꯄꯣꯠ ꯄꯨꯔꯒ ꯂꯥꯛꯑꯒ ꯀꯩꯊꯦꯜꯃꯥꯟꯕꯤꯗ, ꯈꯨꯝꯕꯣꯡꯗ, ꯑꯃꯗ ꯑꯃꯗ, ꯃꯟꯇ꯭ꯔꯤꯄꯨꯈ꯭ꯔꯤ ꯑꯁ꯭ꯋꯥꯏꯗꯁꯨ ꯗꯥꯏꯚꯔ ꯂꯩꯔꯝꯒꯅꯤ ꯉꯁꯤꯃꯛ꯫ ꯃꯗꯨ ꯗꯥꯏꯚꯔꯅꯦꯕ, ꯀꯨꯀꯤꯒꯤꯗꯃꯛꯇꯅꯦꯅ ꯃꯥ ꯄꯨꯔꯛꯄ ꯅꯠꯇꯦꯕ꯫ ꯃꯌꯥꯝꯒꯤꯗꯃꯛ꯫ ꯃꯌꯥꯝꯒꯤꯗꯃꯛꯇꯅꯦꯕ꯫ ꯉꯁꯤ ꯎꯈ꯭ꯔꯨꯜꯗ ꯆꯪꯕꯗ ꯁꯤꯔꯤꯕ ꯗꯥꯏꯚꯔꯁꯦ ꯃꯥꯁꯨ ꯅꯥꯒꯥꯒꯤꯅꯤ ꯆꯠꯄ ꯅꯠꯇꯦꯕ, ꯃꯌꯥꯝꯒꯤꯅꯦꯕ꯫ ꯃꯅꯤꯄꯨꯔꯗ ꯍꯤꯡꯉꯤꯕ ꯄ꯭ꯔꯖꯥ ꯈꯨꯗꯤꯡꯃꯛꯀꯤ, ꯃꯅꯤꯄꯨꯔ ꯈꯛꯇ ꯅꯠꯇꯦ, ꯍꯣꯜ ꯑꯣꯚꯔ ꯏꯟꯗꯤꯌꯥꯗ ꯂꯩꯕꯤꯔꯤꯕ ꯄ꯭ꯔꯖꯥꯁꯤꯡꯁꯦ ꯗꯥꯏꯚꯔ ꯍꯥꯏꯕ ꯗꯥꯏꯚꯔ ꯐꯨꯔꯨꯞꯁꯤꯅꯀꯣ ꯄꯨꯔ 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 ꯆꯠꯂ ꯆꯠꯂꯒ ꯃꯥꯒꯤ ꯃꯥꯒꯤ ꯌꯨꯝꯗ ꯃꯥꯒꯤ ꯃꯥꯒꯤ ꯆꯥꯛꯈꯨꯝꯗ ꯃꯩ ꯆꯥꯛꯄꯅꯦꯕ꯫ ꯗꯥꯏꯚꯔꯁꯤꯡꯁꯤꯅ ꯉꯁꯤ ꯍꯞꯇꯥ ꯑꯃꯇꯪ ꯊꯥꯗꯣꯛꯀꯦꯕ ꯁ꯭ꯇ꯭ꯔꯥꯏꯛꯁꯦ, ꯁ꯭ꯇ꯭ꯔꯥꯏꯛ ꯉꯁꯤ ꯍꯞꯇꯥ ꯑꯃ ꯊꯥꯗꯣꯛꯀꯦꯕ꯫ ꯂꯩꯔꯤꯕ ꯃꯅꯤꯄꯨꯔꯒꯤ ꯇꯣꯛꯊꯣꯛꯈ꯭ꯔꯣ, ꯑꯋꯥꯡ ꯅꯣꯡꯄꯣꯛ ꯂꯝꯗꯝꯒꯤ ꯒꯥꯔꯤꯒꯤ ꯗꯥꯏꯚꯔ ꯈꯨꯗꯤꯡꯃꯛꯅ ꯉꯁꯤ ꯁ꯭ꯇ꯭ꯔꯥꯏꯛ ꯊꯥꯗꯣꯔꯛꯄ ꯃꯇꯝꯗ, ꯍꯣꯜ ꯅꯣꯔꯠ ꯏꯁꯇ ꯀꯔꯝꯕ ꯐꯤꯕꯝ ꯂꯥꯛꯀꯗꯒꯦ ꯌꯦꯡꯁꯦꯕ꯫ ꯑꯦꯝꯕꯨꯂꯦꯟꯁ ꯊꯧꯔꯤꯕꯗꯣ ꯑꯗꯨꯁꯨ ꯗꯥꯏꯚꯔꯅꯤ꯫ ꯑꯣꯅꯔꯦꯕꯜ ꯆꯤꯐ ꯃꯤꯅꯤꯁꯇꯔꯅ ꯇꯣꯡꯉ ꯆꯠꯀꯗꯣꯏꯗꯣ ꯑꯗꯨꯁꯨ ꯗꯥꯏꯚꯔꯅꯤ꯫ ꯃꯁꯤ ꯈꯪꯕꯤꯒꯗꯧꯅꯦꯕ꯫ ꯃꯗꯨ ꯋꯥꯈꯟꯗꯨ ꯈꯟꯗꯕ ꯃꯈꯩ ꯗꯥꯏꯚꯔꯒꯤ ꯄꯨꯟꯁꯤꯕꯨ ꯁꯤꯔꯖꯅꯨ, ꯍꯥꯠꯂꯒꯦ ꯍꯥꯏꯕꯒꯤ ꯃꯇꯥꯒꯨꯝ ꯅꯣꯡꯃꯩ ꯑꯇꯝꯅꯅ ꯀꯥꯞꯄꯁꯦ, ꯃꯁꯤ ꯌꯥꯝꯅ ꯊꯋꯥꯏ ꯅꯨꯡꯉꯥꯏꯖꯗꯦ꯫ ꯃꯁꯤ ꯌꯥꯝꯅ ꯍꯛꯊꯦꯡꯅꯅ, ꯃꯁꯤꯗ ꯃꯅꯤꯄꯨꯔ ꯗ꯭ꯔꯥꯏꯚꯔ ꯑꯦꯁꯣꯁꯤꯌꯦꯁꯟ ꯈꯛꯇꯩ ꯅꯠꯇꯦ, North East Federation of Trade Unionꯅ ꯃꯁꯤ ꯍꯛꯊꯦꯡꯅꯅ ꯂꯧꯕꯗ ꯅꯠꯇꯅ ꯃꯁꯤ ꯌꯥꯝ ꯅꯨꯡꯉꯥꯏꯇꯕ, ꯑꯩꯈꯣꯏ ꯄꯦꯟꯗꯕ, ꯄꯦꯟꯖꯗꯦ꯫ ꯑꯗꯨꯒꯤ ꯃꯊꯛꯇꯨꯗ ꯑꯩꯅ ꯍꯥꯏꯖꯅꯤꯡꯕꯗꯤꯀꯣ, ꯉꯁꯥꯏ ꯃꯅꯤꯄꯨꯔ ꯒꯣꯔꯃꯦꯟꯅ ꯑꯩꯈꯣꯏꯒꯤ ꯄ꯭ꯔꯦꯁ ꯔꯤꯂꯤꯁ ꯇꯧꯔꯛꯄ ꯀꯥꯟꯗ ꯗ꯭ꯔꯥꯏꯚꯔ ꯑꯃ ꯁꯤꯈ꯭ꯔꯦ, ꯅꯨꯡꯉꯥꯏꯇꯦ ꯍꯥꯏꯕꯒꯤ ꯑꯃ ꯊꯣꯛꯈꯤꯕꯗꯣ, ꯃꯗꯨ ꯈꯛꯇꯪ ꯊꯣꯛꯄꯅ ꯌꯥꯔꯣꯏ꯫ NIAꯗ ꯄꯤꯁꯟꯈ꯭ꯔꯦ ꯍꯥꯏꯔꯒ ꯀꯦꯁ ꯂꯣꯏꯁꯤꯟꯕ ꯌꯥꯔꯣꯏ꯫ ꯍꯌꯦꯡ ꯑꯩꯈꯣꯏꯒꯤ ꯑꯋꯥꯡ ꯅꯣꯡꯄꯣꯛ ꯂꯝꯗꯝꯒꯤ ꯑꯣꯏꯕ ꯃꯤꯇꯤꯡ ꯂꯩꯔꯤ꯫ ꯃꯗꯨꯒꯤ ꯃꯤꯇꯤꯡꯗꯨꯒꯤ ꯃꯇꯨꯡꯗ ꯃꯁꯤ ꯀꯔꯤ ꯀꯔꯝꯕ ꯈꯣꯡꯊꯥꯡ ꯊꯥꯡꯉꯛꯀꯗꯒꯦ ꯍꯥꯏꯕꯗꯨ ꯑꯩ ꯃꯁꯥꯃꯛ ꯍꯧꯖꯤꯛꯃꯛꯇꯤ ꯑꯩ ꯍꯥꯏꯕ ꯉꯝꯖꯗ꯭ꯔꯦ꯫ ꯑꯗꯨ ꯑꯩꯒꯤ ꯋꯥꯈꯜꯗꯗꯤ ꯃꯁꯤ ꯁ꯭ꯇꯤꯌꯥꯔꯤꯡ ꯄꯥꯏꯗꯕꯒꯤ ꯈꯣꯡꯖꯪ ꯆꯪꯉꯛꯄ ꯌꯥꯏ ꯍꯥꯏꯕꯁꯤꯃ ꯑꯩ ꯃꯥꯡꯖꯧꯅꯅ ꯑꯩ ꯍꯥꯏꯖꯔꯝꯒꯦ꯫ ꯀꯔꯤꯒꯨꯝꯕ ꯕꯥꯏ ꯆꯥꯟꯁ ꯁ꯭ꯇꯤꯌꯥꯔꯤꯡ ꯄꯥꯏꯗꯕꯒꯤ ꯈꯣꯡꯖꯪ ꯆꯪꯉꯛꯄ ꯇꯥꯔꯒꯗꯤ, not only for Manipur, whole North Eastꯇ ꯂꯩꯔꯤꯕ, ꯃꯔꯝꯗꯤ ꯉꯁꯥꯏꯒꯤ North East Federation of Trade Unionꯒꯤ ꯃꯈꯥꯗ ꯑꯩ ꯏꯁꯥꯃꯛ ꯍꯥꯏꯔꯤꯕ ꯇ꯭ꯔꯦꯗ ꯌꯨꯅꯤꯌꯟꯁꯤꯒꯤ ꯚꯥꯏꯁ ꯄ꯭ꯔꯁꯤꯗꯦꯟꯠꯅꯤ꯫ ꯑꯩꯅ ꯉꯁꯥꯏꯅ ꯄ꯭ꯔꯁꯤꯗꯦꯟꯠ ꯃꯁꯥꯗꯁꯨ ꯔꯤꯄꯣꯔꯠ ꯇꯧꯖꯈ꯭ꯔꯕꯅꯤ꯫ ꯑꯏꯕ ꯆꯦ ꯑꯣꯏꯅꯁꯨ ꯉꯥꯜꯂꯒ ꯄ꯭ꯔꯦꯁ ꯅꯣꯠ ꯊꯣꯛꯂꯛꯑꯅꯤ, ꯊꯣꯛꯂꯛꯄꯩꯕꯨ ꯃꯁꯤꯗ ꯀꯩꯒꯨꯝꯕ ꯆꯪꯉꯛꯄ ꯇꯥꯔꯒꯗꯤ ꯀꯗꯥꯏꯗ ꯀꯔꯤ ꯇꯧꯒꯗꯒꯦ ꯍꯥꯏꯕꯗꯨꯃꯁꯨ ꯑꯩꯈꯣꯏ ꯍꯥꯏꯕ ꯉꯝꯗꯕꯅꯤ꯫ ꯑꯣꯖꯥ, ꯑꯗꯨꯒ ꯍꯧꯖꯤꯛꯀꯤ ꯉꯁꯤ ꯌꯥꯝ ꯅꯨꯡꯉꯥꯏꯇꯕ ꯊꯧꯗꯣꯛꯇ ꯁꯨꯃꯥꯏꯅ ꯎꯈ꯭ꯔꯨꯜꯒꯤ ꯑꯦꯝꯕꯨꯁꯁꯤꯗꯩꯁꯤꯗ ꯋꯦꯁ ꯕꯦꯡꯒꯣꯜꯗꯒꯤ ꯇ꯭ꯔꯛ ꯗ꯭ꯔꯥꯏꯚꯔ ꯑꯃ ꯂꯩꯈꯤꯗ꯭ꯔꯦ꯫ ꯃꯥꯁꯦ ꯑꯣꯟ ꯗ ꯁ꯭ꯄꯣꯠ ꯂꯩꯇꯕꯅꯤ꯫ ꯑꯩꯈꯣꯏꯅ ꯃꯥꯒꯤ ꯚꯤꯗꯤꯑꯣꯗꯨꯁꯨ ꯑꯗꯨꯝ ꯃꯌꯥꯝ ꯚꯥꯏꯔꯦꯜ ꯆꯠꯂꯛꯄ, ꯑꯩꯈꯣꯏ ꯄꯥꯎꯗꯨꯁꯨ ꯍꯥꯞꯆꯈ꯭ꯔꯦ꯫ ꯑꯗꯨ ꯌꯦꯡꯕ ꯃꯇꯝꯗ ꯋꯥꯈꯜꯗꯁꯨ ꯌꯥꯝ ꯅꯨꯡꯉꯥꯏꯇꯕ, ꯍꯥꯏꯗꯤ ꯑꯣꯟ ꯗ ꯁ꯭ꯄꯣꯠ ꯃꯀꯣꯛꯇ ꯄꯥꯟꯕ ꯃꯥꯜꯂꯦ ꯃꯥꯁꯦ꯫ ꯌꯥꯝꯅ ꯁꯣꯐꯤꯁꯇꯤꯀꯦꯇꯦꯗ ꯋꯦꯄꯟ, ꯑꯩꯈꯣꯏꯅ ꯇꯥꯖꯕꯗ ꯁ꯭ꯅꯥꯏꯄꯔꯅ ꯀꯥꯞꯄꯅꯦꯅꯁꯨ ꯍꯥꯏꯔꯤ꯫ ꯑꯗꯨꯒ ꯑꯁꯤꯗ ꯅꯠꯇꯅ ꯑꯇꯣꯞꯄ ꯏꯝꯐꯥꯜ ꯗꯤꯃꯥꯄꯨꯔ ꯔꯣꯗꯇꯁꯨ ꯍꯧꯖꯤꯛ ꯂꯝꯕꯤꯁꯤꯗꯩꯁꯤꯗ ꯁ꯭ꯇ꯭ꯔꯦꯟꯗꯦꯗ ꯑꯣꯏꯕ ꯚꯦꯍꯤꯀꯜ ꯃꯌꯥꯝ, ꯃꯣꯏꯒꯤꯗꯃꯛꯇꯗꯤ ꯂꯩꯉꯥꯛꯅ ꯑꯦꯁꯀꯣꯔꯠ ꯄꯤꯕꯒꯤ ꯁꯤꯒꯤ ꯃꯃꯤ ꯇꯥꯕ꯭ꯔꯥ, ꯈꯣꯡꯊꯥꯡ ꯄꯥꯏꯈꯠꯄ ꯍꯧꯔꯕ꯭ꯔꯥ, ꯈꯔ ꯈꯔ ꯆꯠꯄ ꯍꯧꯔꯕ꯭ꯔꯥ? ꯂꯩꯇꯦ꯫ ꯇꯦꯡꯅꯧꯄꯜ ꯔꯣꯝꯗꯁꯨ ꯕ꯭ꯂꯣꯀꯦꯠ ꯀꯧꯈ꯭ꯔꯦ ꯍꯥꯏꯕꯒꯤ ꯄꯥꯎꯁꯨ ꯇꯥꯖꯩ꯫ ꯑꯗꯨ ꯀꯃꯥꯏꯅ ꯇꯧꯒꯦ? ꯂꯩꯇꯦ, ꯁꯤꯆꯨꯋꯦꯁꯟꯁꯦ ꯂꯩꯇꯦ꯫ ꯍꯧꯖꯤꯛ ꯏꯝꯐꯥꯜ ꯗꯤꯃꯥꯄꯨꯔ ꯂꯝꯕꯤꯒꯤꯗ ꯍꯧꯖꯤꯛ ꯑꯦꯁꯀꯣꯔꯠ ꯄꯤꯔꯒ ꯒꯥꯔꯤꯁꯤꯡꯁꯤ ꯄꯨꯊꯣꯔꯛꯄꯒꯤ ꯑꯗꯨꯒꯨꯝꯕ ꯀꯔꯤꯒꯨꯝꯕ ꯑꯝꯇ ꯒꯣꯔꯃꯦꯟꯒꯤ ꯇꯔꯞꯇꯒꯤ ꯑꯗꯨꯒꯨꯝꯕ ꯀꯩꯅꯣ ꯂꯧꯈꯠꯄ ꯑꯩꯈꯣꯏ ꯎꯗꯦ꯫ ꯑꯩꯈꯣꯏꯗ ꯄꯥꯎ ꯄꯤꯔꯛꯄꯁꯨ ꯂꯩꯇꯦ꯫ ꯗ꯭ꯔꯥꯏꯚꯔꯁꯤꯡꯅꯁꯨ ꯑꯥꯗ ꯂꯩꯕ ꯌꯥꯕ ꯗ꯭ꯔꯥꯏꯚꯔꯉꯩ ꯑꯈꯥꯡ ꯀꯟꯕꯉꯩ ꯈꯔ ꯂꯩꯔꯦ꯫ ꯑꯈꯥꯡ ꯀꯟꯕꯗ ꯉꯁꯥꯏꯒꯤ ꯉꯝꯃꯛꯇꯕ, ꯅꯥꯁꯜꯂꯛꯀꯅꯨ, ꯌꯦꯛꯁꯜꯂꯛꯀꯅꯨ, ꯌꯥꯔꯛꯇꯦ, ꯉꯁꯥꯏꯒꯤ ꯀꯔꯤꯝꯇ ꯁꯨꯗ꯭ꯔꯦ ꯅꯣꯝꯗ꯭ꯔꯦ, ꯑꯗꯨꯝ ꯒꯥꯔꯤ ꯃꯅꯨꯡꯁꯤꯗ ꯇꯨꯝꯃꯦ, ꯆꯥꯔꯦ, ꯍꯤꯞꯄꯦ, ꯀꯩꯒꯨꯝꯕ ꯑꯃ ꯑꯊꯥꯞꯄ ꯖꯒꯥ ꯑꯃꯗ ꯃꯥꯒꯤ ꯊꯧꯔ ꯆꯠꯀꯗꯧꯕꯗꯤ ꯃꯍꯨꯠꯇ ꯐꯝꯃꯒ ꯈꯤꯜꯂꯒ ꯂꯩꯔꯕꯅꯤꯅ ꯆꯥꯕ ꯇꯨꯝꯃꯛꯇꯕ ꯌꯥꯎꯔꯛꯄ ꯌꯥꯏ, ꯃꯈꯣꯡ ꯅꯨꯡꯉꯥꯏꯇꯕ ꯌꯥꯎꯔꯛꯄ ꯌꯥꯏ꯫ ꯑꯗꯒꯤ ꯂꯣꯛ ꯂꯥꯏꯍꯧ ꯇꯧꯔꯛꯀꯅꯨ ꯍꯥꯏꯕ, ꯍꯧꯖꯤꯛ ꯍꯋꯥ ꯅꯨꯡꯁꯤꯠ ꯑꯣꯟꯅꯔꯛꯄꯅꯤꯅ ꯑꯁꯥꯕ ꯂꯝꯗ ꯂꯥꯛꯄ ꯃꯤꯗꯨꯅ ꯉꯁꯥꯏꯒꯤ ꯆꯤꯡꯒꯤ ꯑꯏꯪꯕ ꯖꯒꯥꯗ ꯁꯨꯝ ꯂꯩꯁꯜꯂꯛꯑꯒꯗꯤ ꯃꯥ ꯅꯥꯔꯛꯀꯅꯨ ꯌꯥꯔꯣꯏ꯫ ꯒꯥꯔꯤ ꯃꯅꯨꯡꯗ ꯍꯞꯇꯥ 2 ꯇꯨꯝꯕꯁꯤꯕꯨ ꯀꯌꯥꯝ ꯀꯝꯐꯣꯔꯇꯦꯕꯜ ꯑꯣꯏꯗꯣꯏꯅꯣ? ꯀꯌꯥꯝ ꯑꯣꯏꯗꯣꯏꯅꯣ? ꯑꯗꯨꯒꯤ ꯃꯊꯛꯇꯨꯗ ꯈꯣꯡ ꯍꯥꯝꯐꯝ ꯅꯥꯇꯩ ꯆꯥꯗꯕ ꯌꯥꯎꯔꯤ, ꯑꯗꯒꯤ ꯗꯨꯀꯥꯟ ꯐꯪꯗꯕ ꯌꯥꯎꯔꯤ꯫ ꯑꯩꯈꯣꯏꯅ ꯅꯣꯡꯃꯈꯛ ꯅꯤꯅꯤꯈꯛ ꯑꯩꯈꯣꯏꯅ ꯃꯣꯏꯗ ꯉꯝꯖꯕ ꯆꯦꯡ ꯆꯥꯛ ꯍꯋꯥꯏ ꯆꯦꯡꯋꯥꯏ ꯈꯔ ꯃꯇꯦꯡ ꯄꯥꯡꯉꯨꯕꯗꯨꯅ ꯏꯅꯐ ꯑꯣꯏꯕ ꯅꯠꯇꯦ, ꯑꯗꯨꯅ ꯆꯠꯅꯕ ꯌꯥꯕ ꯅꯠꯇꯦ꯫ ꯑꯗꯨꯗꯤ ꯇꯉꯥꯏ ꯐꯗꯅ ꯑꯩꯈꯣꯏꯅ ꯄꯥꯡꯗ ꯌꯥꯗꯕꯩ ꯄꯥꯡꯕ, ꯅꯨꯡꯇꯤꯖꯥꯒꯤꯗꯤ ꯑꯩꯈꯣꯏꯁꯨ ꯄꯥꯡ ꯉꯝꯕ ꯅꯠꯇꯦ꯫ ꯑꯗꯨꯅ ꯂꯩꯔꯝꯕ ꯃꯥꯎꯕꯨꯛꯀꯤ ꯃꯅꯨꯡꯗ ꯂꯩꯔꯝꯕ ꯒꯥꯔꯤ ꯆꯥꯎꯔꯥꯛꯅ ꯑꯩꯈꯣꯏꯒꯤ 600 700ꯃꯨꯛ ꯍꯥꯏꯇꯥꯔꯦꯀꯣ, ꯅꯥꯒꯥꯂꯦꯟ ꯃꯅꯨꯡ ꯊꯪ ꯁꯥꯏꯠ ꯌꯥꯎꯗꯕꯤꯗ, ꯃꯁꯤ ꯒꯥꯔꯤ 150ꯃꯨꯛ ꯆꯥꯎꯔꯥꯛꯄ ꯑꯗꯨꯃꯥꯏꯅ ꯍꯟꯈ꯭ꯔꯦ꯫ ꯍꯥꯏꯗꯤ ꯄꯣꯠꯁꯨ ꯌꯥꯎꯅ ꯂꯣꯏꯅ ꯍꯟꯈ꯭ꯔꯦ꯫ ꯄꯣꯠ ꯌꯥꯎꯅ ꯍꯟꯈ꯭ꯔꯦ꯫ ꯗꯤꯃꯥꯄꯨꯔꯗ ꯑꯟꯂꯣꯗꯤꯡ ꯇꯧꯔ ꯇꯧꯈ꯭ꯔꯦ, ꯅꯠꯇ꯭ꯔꯒꯅ ꯀꯣꯍꯤꯃꯥꯗ ꯑꯟꯂꯣꯗꯤꯡ ꯇꯧꯔ ꯇꯧꯈ꯭ꯔꯦ, ꯅꯠꯇ꯭ꯔꯒꯅ ꯑꯣꯔ ꯀꯣꯏꯔꯒ ꯆꯠꯂꯒ ꯗꯣꯕꯣꯀꯥ ꯐꯥꯎꯔ ꯗꯣꯕꯣꯀꯥꯗꯒꯤ ꯂꯝꯀꯥ, ꯂꯝꯀꯥꯗꯒꯤ ꯅꯣꯔꯠ ꯀꯁꯥꯔ ꯍꯤꯜꯁ, ꯅꯣꯔꯠ ꯀꯁꯥꯔ ꯍꯤꯜꯁꯇ ꯁꯤꯜꯆꯔ, ꯁꯤꯜꯆꯔ ꯇꯨ ꯖꯤꯔꯤꯕꯥꯝ, ꯏꯝꯐꯥꯜ ꯂꯥꯛꯀꯅꯤ ꯍꯦꯟꯅ ꯑꯗꯨꯃꯥꯏꯅ ꯇꯧꯅ꯫ ꯑꯗ ꯑꯩꯈꯣꯏꯅꯁꯨ ꯑꯗꯨꯝ ꯄꯥꯎꯇꯥꯛ ꯄꯤꯕ ꯀꯥꯟꯗ ꯃꯇꯝ ꯃꯥꯡꯉꯩ ꯃꯗꯨꯗ ꯀꯨꯏꯅ ꯁꯥꯡꯅ ꯄꯜꯂꯒ ꯂꯩꯗꯧ ꯁꯔꯨꯛꯄꯨꯗꯤ, ꯃꯇꯝ ꯃꯥꯡꯍꯟꯗꯧ ꯁꯔꯨꯛꯄꯨꯗꯤ ꯄꯩꯁꯥ ꯈꯔ ꯍꯦꯟꯖꯟꯅ ꯆꯪꯉꯒꯁꯨ ꯁꯣꯝꯒꯤ ꯄꯟꯊꯨꯡꯐꯝꯗꯣ ꯁꯣꯏꯗ ꯉꯥꯡꯗꯅ ꯌꯨꯝ ꯍꯥꯏꯗꯤ ꯌꯧꯅꯕ ꯅꯠꯇ꯭ꯔꯒꯅ ꯑꯩꯒꯤ ꯄꯣꯠ ꯊꯥꯐꯝ ꯖꯒꯥꯗꯨ ꯌꯧꯅꯅꯕ ꯖꯤꯔꯤꯕꯥꯝꯗ ꯀꯣꯏꯔꯒ ꯂꯥꯛꯄꯤꯌꯨ ꯍꯥꯏꯅ ꯑꯗꯨꯃꯥꯏꯅ ꯑꯩꯈꯣꯏꯅꯁꯨ ꯑꯗꯨꯝ ꯄꯥꯎꯇꯥꯛ ꯑꯗꯨꯝ ꯄꯤꯔꯦ, ꯄꯤꯕ ꯍꯥꯏꯕꯨ꯫ ꯑꯗꯨꯒ ꯍꯣꯜ ꯆꯠꯇ꯭ꯔꯤꯉꯩ ꯃꯃꯥꯡꯗ ꯀꯣꯍꯤꯃꯥꯗ ꯂꯩꯔꯤꯕ ꯑꯩꯈꯣꯏ ꯗꯤꯄꯨꯇꯤ ꯀꯃꯤꯁꯅꯔ, ꯀꯣꯍꯤꯃꯥꯒꯤ SPꯅꯆꯤꯡꯕ ꯁꯨꯃꯥꯏꯅ ꯂꯣꯏꯅꯃꯛ ꯅꯥꯒꯥꯂꯦꯟ ꯃꯅꯨꯡꯁꯦ ꯄꯥꯎ ꯐꯥꯎꯅꯔꯒ, ꯃꯣꯏꯒꯤ ꯑꯌꯥꯕ ꯂꯧꯅꯔꯒ ꯐ꯭ꯔꯤ ꯑꯦꯟ ꯀꯩꯅꯣꯗ ꯑꯩꯈꯣꯏꯒꯤ ꯐꯦꯌꯔꯗ ꯃꯨꯚ ꯇꯧꯍꯜꯂꯦ ꯒꯥꯔꯤꯁꯤꯡꯁꯦ꯫ ꯑꯗꯨꯅ ꯇꯥꯛꯄꯗꯤ ꯊꯪꯅꯔꯤꯕ ꯅꯥꯒꯥꯂꯦꯟꯒꯤ ꯂꯩꯉꯥꯛꯅꯗꯤ ꯃꯣꯏꯅꯗꯤ ꯃꯇꯦꯡ ꯄꯥꯡꯕꯒꯤ ꯃꯃꯤꯁꯦ ꯇꯥꯔꯦ꯫ ꯕꯠ ꯃꯅꯤꯄꯨꯔ ꯂꯩꯉꯥꯛꯀꯤ ꯁꯥꯏꯠꯇꯒꯤꯗꯤ ꯑꯦꯐꯔꯠꯁꯦ ꯆꯨꯞꯆꯥꯞꯇ ꯂꯩ, ꯆꯨꯞꯆꯥꯞꯇ ꯂꯩ, ꯆꯨꯞꯆꯥꯞꯇ ꯂꯩꯌꯦꯕ꯫ ꯑꯗꯨꯒ ꯍꯧꯖꯤꯛ ꯍꯧꯖꯤꯛꯃꯛ ꯉꯁꯤ ꯅꯣꯡꯃꯩ ꯀꯥꯞꯄꯤꯕꯁꯤ ꯉꯁꯤ ꯈꯛꯇ ꯅꯠꯇꯦ, ꯍꯥꯟꯅꯁꯨ ꯏꯝꯐꯥꯜ ꯖꯤꯔꯤꯕꯥꯝ ꯂꯝꯕꯤꯗꯁꯨ ꯅꯣꯡꯃꯩ ꯀꯥꯞꯇꯅ ꯕꯨꯂꯦꯠ ꯒꯥꯔꯤ ꯑꯃꯗ ꯅꯣꯡꯃꯩ ꯀꯥꯞꯁꯟꯗꯅ ꯑꯣꯏꯜ ꯇꯦꯡꯀꯔ ꯑꯃꯒꯤ ꯗ꯭ꯔꯥꯏꯚꯔꯒꯤ ꯃꯈꯣꯡꯗ ꯈꯨꯅꯤꯡ ꯀꯥꯏꯕꯒꯤ ꯀꯦꯁꯁꯨ ꯍꯥꯟꯅ ꯂꯩꯈ꯭ꯔꯕꯅꯤꯀꯣ꯫ ꯂꯩꯈ꯭ꯔꯦ꯫ ꯑꯗꯨꯒꯤ ꯃꯇꯝꯗꯨꯗꯁꯨ ꯃꯅꯤꯄꯨꯔ ꯗ꯭ꯔꯥꯏꯚꯔ ꯑꯦꯁꯣꯁꯤꯌꯦꯁꯟꯒꯤ ꯑꯦꯖ ꯑꯦ ꯁꯦꯀ꯭ꯔꯦꯇꯔꯤ ꯑꯃ ꯑꯣꯏꯅ ꯑꯩꯅ ꯃꯌꯥꯝꯗꯁꯨ ꯑꯩꯅ ꯍꯥꯏꯖꯈꯤꯕ, ꯀꯅꯥꯒꯨꯝꯕ ꯗ꯭ꯔꯥꯏꯚꯔ ꯑꯃ ꯁꯣꯛꯑꯦ, ꯀꯅꯥꯒꯨꯝꯕ ꯗ꯭ꯔꯥꯏꯚꯔ ꯑꯃ ꯁꯤꯔꯦ ꯍꯥꯏꯕ ꯀꯥꯟꯗ ꯉꯁꯤꯐꯥꯎꯗ ꯃꯅꯤꯄꯨꯔꯗ ꯍꯤꯡꯃꯤꯟꯅꯔꯤꯕ ꯄ꯭ꯔꯖꯥ ꯑꯃꯠꯇꯅ ꯅꯨꯡꯉꯥꯏꯇꯕ ꯐꯣꯡꯗꯣꯛꯄꯁꯤ ꯃꯁꯤ ꯐꯣꯡꯗꯣꯛꯇꯦ꯫ ꯃꯁꯤ ꯀꯔꯤꯅꯣ ꯈꯪꯗꯦꯕ꯫ ꯃꯁꯤ ꯈꯔ ꯈꯔ ꯐꯣꯡꯗꯣꯛꯍꯟꯅꯤꯡꯉꯤ꯫ ꯃꯔꯝꯗꯤ ꯑꯩꯈꯣꯏꯅ ꯄꯤꯔꯤꯕ ꯄ꯭ꯔꯦꯁꯔꯁꯤ ꯃꯊꯛꯇ ꯄ꯭ꯔꯖꯥꯒꯤ ꯁꯄꯣꯔꯠ ꯑꯃ ꯌꯥꯎꯔꯒꯗꯤ ꯑꯃꯨꯛ ꯍꯦꯟꯅ ꯄꯥꯡꯒꯜ ꯀꯟꯕ ꯑꯃ ꯑꯣꯏꯗꯣꯏꯅꯦꯕ꯫ ꯑꯗꯨ ꯁꯤꯒꯤ ꯃꯊꯛꯁꯤꯗ ꯑꯩꯈꯣꯏꯕꯨ ꯍꯟꯖꯟ ꯍꯟꯖꯟꯅ ꯉꯁꯥꯏꯒꯤ ꯏꯁꯀꯣꯔꯠ ꯄꯤꯔꯕꯅꯤ ꯍꯥꯏꯒꯤ ꯁꯨꯝ ꯆꯠꯂꯨ, ꯁꯨꯝ ꯆꯠꯂꯨ ꯍꯥꯏꯕꯗꯨ ꯑꯩꯈꯣꯏꯁꯨ ꯉꯝꯃꯔꯣꯏ ꯉꯁꯤꯗꯤ꯫ ꯉꯁꯤ ꯑꯦꯁꯀꯣꯔꯠꯀ ꯆꯠꯃꯤꯟꯅꯩꯅꯦ, ꯑꯗꯨꯁꯨ ꯑꯗꯨꯝ ꯀꯥꯞꯁꯤꯜꯂꯦ꯫ ꯏꯁꯀꯣꯔꯠꯇ ꯆꯠꯇꯧꯔꯤꯕꯅꯤ꯫ ROP ꯃꯇꯤꯛ ꯆꯥꯅ ꯄꯤꯕꯤꯌꯨ, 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 ꯄꯤꯕꯤꯌꯨ ꯍꯥꯏꯕꯁꯦ ROP ꯃꯇꯤꯛ ꯆꯥꯅ ꯉꯁꯤ ꯂꯩꯔꯝꯃꯣꯏ ꯑꯩ ꯈꯟꯕꯗ꯫ ROP ꯃꯇꯤꯛ ꯆꯥꯅ ꯍꯦꯛ ꯂꯩꯔꯝ ꯇꯥꯔꯒꯗꯤ ꯉꯁꯤꯒꯤ ꯑꯦꯝꯕꯨꯁꯇꯣ ꯍꯥꯟꯅ ꯄꯥꯎ ꯐꯪꯒꯅꯤ, ꯀꯩꯗꯧ ꯐꯪꯉꯣꯏꯗꯣꯏꯅꯣ? ROP ꯃꯇꯤꯛ ꯆꯥꯅ ꯂꯩꯔꯝꯃꯣꯏ, ꯑꯦꯝꯕꯨꯁ ꯇꯧꯔꯛꯏꯁꯦ꯫ ꯑꯗꯨꯅ ꯑꯩꯒꯤ ꯃꯐꯝꯗꯗꯤ ROP ꯃꯇꯤꯛ ꯆꯥꯅ ꯄꯤꯗ꯭ꯔꯤ ꯐꯥꯎꯕ, ꯑꯗꯒꯤ ꯑꯩꯈꯣꯏꯗ ꯀꯔꯤ ꯍꯥꯏꯗꯣꯏꯅꯣ, ꯑꯩꯉꯣꯟꯗ ꯁꯥꯎꯅꯤꯡꯕꯒ ꯄꯦꯟꯗꯕꯅ ꯍꯦꯟꯅ ꯑꯩ ꯍꯥꯏꯅꯤꯡꯕ ꯀꯌꯥ ꯑꯃ ꯑꯩ ꯍꯥꯏꯕ ꯉꯝ